ꯍꯣꯕꯦ ꯍꯣꯕꯦ ꯑꯃꯨꯛ ꯆꯦꯟꯁꯤꯜꯂꯛꯏ꯫ "ꯀꯩꯗꯧꯔꯦ ꯏꯕꯦꯝꯃ?" ꯂꯤꯡꯖꯦꯜ ꯃꯃꯤꯠ ꯃꯅꯥ ꯉꯛꯁꯪ ꯉꯥꯡꯈꯩ ꯍꯨꯃꯥꯡ ꯃꯄꯤ ꯀꯥꯡꯈꯩ ꯉꯝꯕꯗ ꯌꯦꯡꯗꯨꯅ ꯂꯩꯔꯝꯃꯤ꯫ ꯉꯝꯕꯅ, "ꯇꯥꯃꯣ, ꯅꯨꯄꯤꯁꯤꯡꯁꯤꯅ ꯑꯩꯕꯨ ꯎꯔꯒ ꯀꯣꯏꯂꯥꯎ ꯂꯥꯎꯔꯤꯁꯤꯕꯨ ꯀꯩꯒꯤꯅꯣ?" ꯄꯥꯔꯤꯅ, "ꯏꯕꯦꯝꯃ, ꯃꯥꯁꯦ ꯃꯤꯒ ꯃꯤꯃꯥꯟꯅꯗ꯭ꯔꯕꯅꯤ꯫ ꯃꯥꯒꯤ ꯃꯑꯣꯡꯁꯤꯗ ꯑꯣꯏꯔꯝꯅꯤ ꯅꯪꯅ ꯈꯪꯗꯨꯅ ꯀꯣꯏꯂꯥꯎ ꯂꯥꯎꯔꯤꯕꯗꯣ꯫ ꯀꯔꯤꯃꯠꯇ ꯀꯤꯒꯅꯨꯀꯣ꯫ ꯉꯁꯤꯗꯤ ꯃꯁꯝ ꯃꯅꯥꯒ ꯀꯣꯏꯒꯁꯦ ꯀꯛꯊꯠꯄꯤꯔꯒꯦ ꯇꯧꯅꯤ꯫ ꯉꯝꯕ, ꯂꯥꯛꯑꯣ ꯂꯥꯛꯑꯣ, ꯆꯠꯂꯁꯤ꯫ ꯏꯕꯦꯝꯃ ꯂꯤꯡꯖꯦꯜ, ꯅꯪ ꯍꯦꯟꯖꯥꯡꯗꯤ ꯊꯣꯡꯉꯝꯈꯤꯅꯨꯀꯣ꯫ ꯇꯥꯃꯣ ꯍꯜꯂꯛꯄꯗ ꯉꯥ ꯂꯩꯔꯛꯀꯦ꯫ ꯏꯆꯟꯅꯨꯄꯤꯁꯨ ꯂꯥꯛꯑꯅꯤ꯫ ꯅꯣꯏ ꯑꯅꯤ ꯇꯥꯟꯅꯔꯒ ꯀꯩ ꯀꯩꯅꯣꯗꯣ ꯈꯔ ꯁꯦꯝꯃꯝꯃꯨ꯫" ꯂꯤꯡꯖꯦꯜꯗꯤ ꯉꯝꯕ ꯎꯕꯗ ꯃꯥꯂꯪ ꯑꯃꯗ ꯇꯥꯎꯔꯨꯔꯕꯅꯤ꯫ ꯄꯥꯔꯤꯅ ꯍꯥꯏꯔꯤꯕꯗꯨ ꯍꯣꯏ ꯍꯥꯏꯕꯒꯤ ꯃꯇꯧꯒꯨꯝ ꯃꯉꯛꯈꯛ ꯅꯣꯝꯃꯤ꯫ "ꯑꯗꯨꯗꯤ ꯑꯩꯈꯣꯏ ꯑꯃꯨꯛ ꯆꯠꯂꯨꯈꯤꯒꯦ" ꯍꯥꯏꯔꯒ ꯑꯅꯤꯗꯨ ꯊꯣꯛꯈ꯭ꯔꯦ꯫ ꯂꯩꯁꯅꯥꯁꯨ ꯋꯥꯁꯔꯨꯝꯗꯒꯤ ꯊꯣꯔꯛꯂꯝꯃꯤ꯫ "ꯂꯩꯁꯅꯥ, ꯑꯩꯈꯣꯏ ꯆꯠꯂꯨꯈꯤꯒꯦ꯫ ꯏꯕꯦꯝꯃ ꯑꯃꯗꯨꯒꯅꯦ ꯇꯥꯟꯅꯔꯒ ꯇꯤꯜꯍꯧ ꯆꯅꯝ ꯁꯦꯝꯃꯝꯃꯨ, ꯑꯩ ꯉꯥ ꯂꯩꯔꯛꯀꯦ꯫" "ꯍꯣꯏ" ꯍꯥꯏꯔꯒ ꯂꯩꯁꯅꯥ ꯀꯤꯆꯟ ꯂꯣꯝꯗ ꯆꯪꯈꯤ꯫ ꯄꯥꯔꯤꯁꯨ ꯒꯦꯠꯇꯨ ꯍꯥꯡꯗꯣꯛꯂꯒ ꯒꯥꯔꯤ ꯁ꯭ꯇꯥꯔꯠ ꯇꯧꯗꯨꯅ ꯊꯧꯈꯤ꯫ ꯂꯤꯡꯖꯦꯜ ꯃꯁꯥ ꯃꯊꯟꯇ ꯋꯥꯍꯪ ꯀꯌꯥ ꯍꯪꯖꯔꯝꯃꯤ꯫ ꯑꯃꯨꯛꯁꯨ ꯄꯥꯎꯈꯨꯝ ꯃꯁꯥ ꯃꯊꯟꯇ ꯈꯨꯝꯖꯔꯝꯃꯤ꯫ "ꯀꯩꯒꯤꯅꯣ ꯃꯥꯒꯤ ꯃꯁꯛ ꯍꯦꯛ ꯎꯕꯒ ꯑꯩꯅ ꯄꯥꯈꯠꯂꯤꯕ? ꯀꯩꯒꯤ ꯄꯥꯈꯠꯐꯝ ꯊꯣꯛꯄ꯭ꯔꯥ? ꯑꯩ ꯃꯥꯕꯨ ꯄꯥꯈꯠꯐꯝ ꯊꯣꯛꯇꯦ꯫ ꯑꯩꯅ ꯈꯜꯂꯤꯕꯁꯤ ꯃꯤ ꯑꯣꯟꯅꯔꯝꯒꯅꯤ꯫ ꯃꯥꯒꯤ ꯐꯤꯕꯝꯁꯤꯒ ꯍꯥꯏꯔꯗꯤ ꯑꯣꯏꯐꯝꯁꯨ ꯊꯣꯛꯇꯦ꯫ ꯃꯁꯛ ꯃꯥꯟꯅꯔꯝꯕ ꯑꯣꯏꯕꯁꯨ ꯌꯥꯏꯗ꯫ ꯈꯪꯗ꯭ꯔꯦꯗ ꯇꯧꯔꯤꯁꯦ, ꯀꯣꯛꯀ ꯏꯔꯨꯝ ꯂꯨꯝꯊꯩ꯫" ꯂꯩꯁꯅꯥꯁꯨ ꯅꯨꯄꯤꯗꯨ ꯃꯤꯅꯧ ꯑꯣꯏꯕꯅꯤꯅ ꯈꯔ ꯍꯪꯒꯣꯏꯔꯅꯤ ꯈꯟꯅ ꯃꯥꯅ ꯀꯧꯏ꯫ "ꯍꯥꯏ, ꯀꯩ ꯃꯤꯡ ꯀꯧꯒꯦ?" ꯂꯤꯡꯖꯦꯜ ꯂꯩꯁꯅꯥꯅ ꯀꯧꯔꯤꯕꯗꯨ ꯇꯥꯔꯝꯗꯦ꯫ ꯃꯆꯤꯟꯗ ꯃꯨꯔꯨꯝ ꯃꯨꯔꯨꯝ ꯁꯣꯜꯂꯤ ꯂꯩꯁꯅꯥ꯫ "ꯃꯁꯤ ꯅꯨꯄꯤꯁꯤꯕꯨ ꯃꯅꯥ ꯄꯪꯖꯥꯠꯂꯣ?" ꯂꯩꯁꯅꯥ ꯂꯤꯡꯖꯦꯜꯒꯤ ꯃꯅꯥꯛꯇ ꯆꯪꯉꯛꯇꯨꯅ ꯂꯤꯡꯖꯦꯜꯒꯤ ꯂꯦꯡꯖꯨꯝ ꯄꯥꯏꯗꯨꯅ ꯅꯣꯝꯃꯤ꯫ ꯂꯤꯡꯖꯦꯜꯗꯨ ꯇꯨꯝꯂꯨꯕꯗꯒꯤ ꯃꯤꯀꯞ ꯊꯣꯔꯛꯄꯒꯤ ꯃꯑꯣꯡꯗ, "ꯍꯥ, ꯀꯅꯥꯅꯣ?" "ꯑꯩꯅꯦ, ꯂꯩꯁꯅꯥ ꯀꯧꯏ꯫ ꯀꯩꯗꯧꯔꯦ, ꯌꯥꯝ ꯍꯩꯅꯗ꯭ꯔꯕꯣ?" "ꯀꯩꯝ ꯇꯧꯗꯦꯗ, ꯋꯥꯈꯜ ꯑꯃ ꯁꯨꯝ ꯈꯜꯂꯝꯕꯅꯤ꯫" "ꯀꯅꯥꯒꯤ ꯋꯥꯈꯜ ꯈꯜꯂꯤꯕ?" "ꯅꯣꯏꯁꯤꯗ ꯂꯩꯕ ꯃꯁꯝ ꯃꯅꯥ ꯁꯥꯡꯕ ꯅꯨꯄꯥꯗꯨꯕꯨ ꯀꯅꯥꯅꯣ?" ꯂꯩꯁꯅꯥ ꯈꯪꯍꯧꯗꯅ ꯈꯪꯅꯣꯛ ꯅꯣꯛꯊꯣꯔꯛꯏ꯫ "ꯍꯩꯃꯥ, ꯑꯗꯣ ꯑꯉꯥꯎꯕꯗꯨꯒꯤ ꯋꯥꯔꯤ ꯋꯥꯈꯜ ꯈꯜꯂꯤꯕ ꯅꯪꯗꯤ?" "ꯑꯗꯣ ꯃꯥꯁꯦ ꯌꯨꯝꯁꯤꯒꯤ ꯀꯅꯥꯅꯣ?" "ꯑꯉꯥꯎꯕꯅꯤꯗ꯫ ꯑꯣ, ꯅꯣꯡꯃ ꯑꯩꯈꯣꯏ ꯇꯥꯃꯣꯅ ꯊꯦꯡꯅꯕꯗ ꯌꯨꯝꯁꯤꯗ ꯊꯝꯕꯅꯤ꯫ ꯌꯥꯝ ꯍꯩꯅꯗꯝꯅꯤ꯫ ꯑꯩꯅꯒ ꯃꯥ ꯑꯣꯟꯁꯤꯟꯅꯔꯒ ꯆꯥꯛ ꯆꯥꯃꯤꯟꯅꯔꯕ ꯏꯁꯥꯁꯦ ꯑꯗꯨꯝ ꯊꯨꯛ ꯊꯨꯛ ꯂꯥꯎꯏ꯫ ꯌꯥꯔꯦꯁꯦ, ꯁꯤ ꯋꯥꯁꯦ ꯇꯣꯛꯑꯁꯦ꯫ ꯅꯪꯒꯤ ꯃꯤꯡꯗꯤ ꯀꯩ ꯀꯧꯕ?" "ꯑꯩꯒꯤ ꯃꯤꯡꯗꯤ ꯂꯤꯡꯖꯦꯜ ꯀꯧꯏ꯫ ꯃꯣꯏꯔꯥꯡꯗꯒꯤꯅꯦ꯫ ꯑꯩꯒꯤꯅꯤ ꯍꯥꯏꯕꯗ ꯀꯅꯥꯝꯇ ꯂꯩꯇ꯭ꯔꯦ꯫ ꯏꯆꯦ ꯑꯩꯈꯣꯏ ꯑꯅꯤꯒ ꯏꯈꯨꯔꯥ ꯑꯃꯒ ꯂꯩꯃꯤꯟꯅꯔꯝꯕꯅꯤ꯫ ꯑꯗꯨꯕꯨ ꯍꯧꯖꯤꯛꯇꯤ..." ꯂꯤꯡꯖꯦꯜ ꯃꯃꯤꯠꯇꯨ ꯏꯔꯥꯡ ꯄꯤꯔꯥꯡ ꯊꯥꯡꯉꯛꯏ꯫ "ꯀꯩꯗꯧꯔꯕ ꯍꯧꯖꯤꯛꯇꯤ?" "ꯏꯆꯦ ꯍꯧꯖꯤꯛꯇꯤ ꯏꯇꯣꯝꯇ ꯅꯥꯏꯇꯣꯝ ꯇꯥꯕ ꯄꯨꯟꯁꯤ ꯍꯥꯏꯕꯗꯨ ꯑꯣꯏꯔꯦ꯫" ꯍꯥꯏꯕ ꯂꯣꯏꯗ꯭ꯔꯤꯉꯩ ꯂꯤꯡꯖꯦꯜ ꯃꯥꯒꯤ ꯄꯤꯔꯥꯡꯗꯣ ꯈꯥꯝꯕ ꯉꯝꯗꯅ ꯆꯦꯟꯊꯔꯛꯏ꯫ "ꯀꯩꯒꯤ ꯀꯞꯄꯤꯅꯣ? ꯁꯦ, ꯀꯞꯀꯅꯣ ꯍꯥꯏꯔꯒ꯫" ꯂꯩꯁꯅꯥ ꯂꯤꯡꯖꯦꯜꯒꯤ ꯃꯃꯤꯠꯇꯒꯤ ꯇꯥꯔꯛꯂꯤꯕ ꯄꯤꯁꯤꯡꯗꯣ ꯇꯩꯊꯣꯛꯄꯤꯔꯝꯃꯤ꯫ "ꯅꯣꯏ ꯆꯦꯒ ꯅꯣꯏ ꯅꯈꯨꯔꯥꯒꯗꯤ ꯀꯗꯥꯏ ꯆꯠꯈ꯭ꯔꯕ?" ꯂꯤꯡꯖꯦꯜ ꯃꯄꯤꯗꯨ ꯇꯩꯊꯣꯛ ꯇꯩꯊꯣꯛꯅ ꯍꯥꯏꯔꯛꯏ꯫ "ꯏꯆꯦꯗꯤ ꯂꯩꯈꯤꯗꯕ ꯀꯨꯏꯔꯦ꯫ ꯃꯥꯃꯅ ꯃꯁꯛ ꯈꯪꯗꯕ ꯈꯔꯅ ꯐꯥꯔꯒ ꯄꯨꯈꯤꯕꯗꯒꯤ ꯍꯧꯖꯤꯛ ꯐꯥꯎꯕ ꯊꯤꯕ ꯈꯪꯗ꯭ꯔꯤ꯫" ꯂꯩꯁꯅꯥꯗꯣ ꯂꯤꯡꯖꯦꯜꯒꯤ ꯋꯥ ꯇꯥꯔꯒ ꯃꯥꯁꯨ ꯌꯥꯝ ꯅꯨꯡꯉꯥꯏꯖꯔꯝꯗꯦ꯫ "ꯐꯔꯦꯁꯦ ꯇꯣꯛꯑꯣ꯫ ꯌꯨꯝꯁꯤꯁꯨꯅꯦ ꯅꯪꯒꯤ ꯌꯨꯝꯅꯦ ꯈꯜꯂꯣ꯫ ꯋꯥꯈꯜ ꯅꯨꯡꯉꯥꯏꯇꯕ ꯀꯔꯤꯝꯇ ꯈꯟꯒꯅꯨ꯫ ꯑꯩꯈꯣꯏꯁꯨ ꯇꯥꯃꯣ ꯑꯩꯈꯣꯏꯅꯤ ꯈꯛꯇꯅꯤ꯫ ꯀꯥꯎꯏꯅꯦ, ꯇꯥꯃꯣꯅ ꯑꯦꯟꯖꯥꯡ ꯊꯣꯡꯕꯒꯤ ꯃꯆꯜ ꯁꯦꯝꯃꯝꯃꯣ ꯍꯥꯏꯔꯝꯕꯅꯤ꯫" "ꯍꯣꯏ ꯏꯆꯦ, ꯁꯦꯝꯃꯁꯦ꯫ ꯋꯥꯔꯤ ꯇꯧꯔꯤꯉꯩ ꯀꯥꯎꯔꯨꯔꯦ ꯑꯩꯁꯨ꯫ ꯂꯥꯛꯑꯣ, ꯑꯗꯣ ꯅꯪꯒꯤ ꯋꯥꯔꯤꯗꯣ ꯍꯣꯔꯦꯟ ꯆꯥꯛ ꯇꯣꯛꯑꯒ ꯂꯤꯌꯨꯀꯣ, ꯑꯩ ꯌꯥꯝ ꯇꯥꯅꯤꯡꯉꯦꯕ꯫" "ꯍꯣꯏ ꯏꯆꯦ, ꯂꯤꯕꯤꯒꯦ꯫" ꯑꯁꯨꯝꯅ ꯂꯤꯡꯖꯦꯜ ꯅꯣꯛ ꯅꯣꯛꯅ ꯋꯥꯔꯤ ꯁꯥꯟꯅꯗꯨꯅ ꯃꯆꯜ ꯁꯦꯝꯃꯤꯟꯅꯔꯝꯃꯤ꯫ ꯉꯥꯏꯍꯥꯛ ꯂꯩꯔꯒ ꯄꯥꯔꯤꯍꯣꯏꯁꯨ ꯂꯥꯛꯏ꯫ ꯄꯥꯔꯤꯅ, "ꯉꯝꯕ, ꯅꯪ ꯏꯔꯨꯖꯅꯕ ꯇꯧꯔꯨꯔꯣꯀꯣ, ꯃꯣꯏ ꯑꯦꯟꯖꯥꯡ ꯊꯣꯡꯉꯤꯉꯩꯁꯤꯗ꯫" "ꯍꯣꯏ ꯇꯥꯃꯣ, ꯑꯩ ꯁꯝ ꯀꯛꯏꯁꯤꯕꯨ ꯇꯦꯟꯃꯟꯗ꯭ꯔꯣ? ꯑꯩꯗꯤ ꯁꯝ ꯁꯥꯡꯕꯅ ꯍꯦꯟꯅ ꯐꯖꯕꯅꯤ꯫" "ꯀꯗꯥꯏꯗꯒꯤꯅꯣꯗ, ꯁꯝ ꯇꯦꯟꯕꯅ ꯐꯖꯩꯗ꯫ ꯊꯦꯡꯉꯦ, ꯊꯦꯡꯉꯦ, ꯂꯨꯖꯅꯕ ꯇꯧꯔꯣ꯫ ꯇꯥꯃꯣ ꯑꯦꯟꯁꯥꯡꯁꯦ ꯀꯤꯆꯟꯗ ꯑꯝꯇ ꯊꯝꯃꯝꯈꯤꯒꯦ꯫" "ꯍꯣꯏ ꯇꯥꯃꯣ, ꯑꯩ ꯏꯔꯨꯖꯔꯨꯈꯤꯒꯦ꯫" "ꯆꯠꯂꯣ, ꯆꯠꯂꯣ꯫" ꯍꯥꯏꯔꯒ ꯄꯥꯔꯤꯁꯨ ꯀꯤꯆꯟ ꯂꯣꯝꯗ ꯆꯪꯈꯤ꯫ ꯉꯝꯕꯁꯨ ꯕꯥꯠꯔꯨꯝꯗ ꯏꯔꯨꯖꯕ ꯆꯪꯈꯤ꯫ ꯂꯩꯁꯅꯥ ꯂꯤꯡꯖꯦꯜꯒ ꯄꯨꯟꯅ ꯅꯣꯛꯃꯤꯟꯅꯔ ꯂꯩꯔꯝꯃꯤ꯫ "ꯅꯣꯏ ꯑꯅꯤꯗꯤ ꯅꯣꯛꯃꯤꯟꯅꯔꯒ ꯂꯩꯔꯕꯣ?" ꯂꯩꯁꯅꯥꯅ, "ꯇꯥꯃꯣ, ꯀꯩ ꯌꯦꯟꯖꯥꯡ ꯂꯩꯔꯛꯏꯅꯣ?" "ꯏꯆꯟꯅ ꯄꯥꯝꯖꯕ ꯄꯨꯛꯂꯥꯎꯕꯤꯅꯦ꯫" ꯂꯩꯁꯅꯥ ꯃꯕꯨꯡꯅ ꯄꯨꯛꯂꯥꯎꯕꯤꯅꯦ ꯍꯥꯏꯕꯗꯨꯗ ꯍꯔꯥꯎꯖꯩ꯫ ꯑꯗꯨꯒ ꯂꯩꯁꯅꯥꯅ ꯍꯥꯏꯔꯛꯏ, "ꯂꯤꯡꯖꯦꯜ, ꯐꯖꯅ ꯍꯥꯎꯅ ꯊꯣꯡꯉꯨꯀꯣ, ꯃꯇꯣꯡꯒ ꯇꯣꯏꯍꯟꯒꯅꯨꯀꯣ꯫ ꯆꯥꯛ ꯇꯣꯛꯑꯒ ꯋꯥꯔꯤꯗꯣ ꯃꯈꯥ ꯆꯠꯊꯗꯣꯏꯅꯤꯀꯣ꯫" "ꯍꯣꯏ ꯏꯆꯦ꯫" "ꯅꯣꯏꯅꯤꯕꯨ ꯀꯔꯤ ꯋꯥꯔꯤ ꯂꯩꯕ?" "ꯇꯥꯃꯣ, ꯌꯥꯝ ꯂꯩꯗ, ꯅꯠꯇ꯭ꯔꯅꯦ ꯂꯤꯡꯖꯦꯜ?" "ꯍꯣꯏ ꯏꯆꯦ꯫" ꯇꯥꯟꯖꯥꯗꯨꯗ ꯂꯩꯁꯅꯥꯒꯤ ꯐꯣꯟ ꯂꯥꯛꯏ꯫ "ꯅꯪꯒꯤ ꯐꯣꯟꯗꯣ ꯑꯃꯨꯛ ꯇꯧꯔꯛꯑꯕ? ꯑꯩꯈꯣꯏ ꯇꯥꯃꯣꯁꯤꯗꯤ꯫" ꯍꯥꯏꯔꯒ ꯂꯩꯁꯅꯥꯗꯣ ꯃꯥꯒꯤ ꯀꯥꯗ ꯆꯪꯈꯤ꯫ ꯄꯥꯔꯤꯅ, "ꯂꯤꯡꯖꯦꯜ, ꯉꯥꯗꯨ ꯐꯖꯅ ꯍꯥꯎꯅ ꯊꯣꯡꯗꯣꯛꯑꯣ꯫ ꯇꯥꯃꯣꯗꯤ ꯆꯥꯛ ꯂꯥꯝꯕꯅ ꯂꯣꯏꯔꯕꯅꯤ꯫" "ꯍꯣꯏ ꯇꯥꯃꯣ꯫" "ꯊꯣꯡꯉꯨ ꯊꯣꯡ, ꯑꯩꯁꯨ ꯉꯥꯏꯍꯥꯛ ꯄꯣꯊꯥꯔꯨꯈꯤꯒꯦ꯫" ꯑꯁꯨꯝꯅ ꯍꯥꯏꯔꯝꯂꯒ ꯄꯥꯔꯤꯁꯨ ꯃꯥꯒꯤ ꯀꯥꯗ ꯆꯪꯈꯤ꯫ ꯉꯝꯕꯁꯨ ꯏꯔꯨꯖꯕ ꯂꯣꯏꯔꯒ ꯃꯥꯒꯤ ꯀꯥꯗ ꯐꯤꯔꯣꯜ ꯍꯣꯡꯗꯣꯛꯂꯝꯃꯤ꯫ ꯉꯝꯕꯅ ꯐꯤꯔꯣꯜ ꯍꯣꯡꯗꯣꯛꯄ ꯂꯣꯏꯗꯨꯅ ꯃꯤꯡꯁꯦꯜ ꯌꯦꯡꯂꯒ ꯃꯁꯝꯗꯣ ꯍꯥꯠꯂꯤ꯫ ꯉꯁꯤꯗꯤ ꯑꯅꯧꯕ ꯁꯛꯂꯣꯟ ꯑꯃꯅꯤ ꯃꯥꯅ ꯂꯧꯔꯤꯕ꯫ ꯃꯁꯝ ꯃꯀꯣꯏ ꯁꯤꯠ ꯅꯥꯟꯅ ꯀꯛꯊꯠꯈꯤꯕꯗꯒꯤ ꯃꯥꯒꯤ ꯐꯤꯕꯝꯁꯨ ꯑꯗꯨꯛꯀꯤ ꯃꯇꯤꯛ ꯆꯦꯟꯖ ꯇꯧꯏ꯫ ꯅꯍꯥꯟ ꯃꯈꯩꯗꯤ ꯉꯝꯕ ꯃꯁꯝ ꯃꯀꯣꯏ ꯍꯧꯔꯤꯉꯩꯗꯗꯤ ꯅꯣꯡꯃꯇ ꯃꯤꯡꯁꯦꯜ ꯌꯦꯡꯂꯒ ꯃꯁꯥꯒꯤ ꯃꯁꯝ ꯐꯥꯎꯕ ꯍꯥꯠꯀꯅꯤ ꯈꯪꯉꯨꯗ꯭ꯔꯕꯅꯤ꯫ ꯑꯗꯨꯕꯨ ꯉꯁꯤꯗꯤ ꯆꯨꯝ ꯐꯤꯔꯥꯜ ꯆꯥꯕꯗ ꯃꯄꯥ ꯂꯩꯇ꯭ꯔꯕ, ꯁꯛꯇ, ꯒꯨꯟꯗ, ꯀꯨꯆꯨꯗ ꯀꯔꯤꯕꯨ ꯍꯥꯏꯔꯨꯅꯤ? ꯃꯥꯒꯤ ꯉꯧꯔꯕ ꯀꯨꯆꯨꯗ ꯃꯈꯣꯏꯅꯤ ꯃꯁꯝꯅꯤ, ꯃꯈꯣꯏꯅ ꯃꯥꯒꯤ ꯐꯖꯔꯕ ꯁꯛꯇꯝꯕꯨ ꯂꯣꯠꯁꯤꯜꯂꯒ ꯑꯁꯨꯛꯀꯤ ꯃꯇꯤꯛ ꯀꯨꯏꯕ ꯃꯇꯝꯁꯦ ꯊꯝꯂꯨꯕꯅꯤ꯫ ꯐꯖꯔꯕ ꯑꯇꯤꯌꯥꯒꯤ ꯁꯛꯇꯝꯕꯨ ꯃꯇꯝ ꯈꯔ ꯈꯪꯍꯧꯗꯅ ꯃꯥꯡꯁꯤꯜꯂꯛꯈꯤꯕ ꯅꯣꯡꯒꯤ ꯃꯄꯩꯅ ꯈꯨꯝꯖꯤꯟꯗꯨꯅ ꯊꯝꯂꯨꯕꯅꯤ꯫ ꯂꯤꯡꯖꯦꯜꯗꯨ ꯂꯩꯁꯅꯥꯒꯤ ꯀꯥꯒꯤ ꯊꯣꯡꯖꯤꯜ ꯃꯄꯥ ꯑꯗꯨꯋꯥꯏꯗ, "ꯏꯆꯦ, ꯆꯥꯛ ꯂꯣꯏꯔꯦ꯫" "ꯂꯥꯛꯑꯒꯦ, ꯂꯥꯛꯑꯒꯦ, ꯆꯥꯛ ꯊꯤꯔꯝꯃꯣ, ꯑꯩ ꯇꯥꯃꯣ ꯍꯣꯏ ꯀꯧꯔꯛꯑꯒꯦ꯫" "ꯍꯣꯏ ꯏꯆꯦ꯫" ꯂꯤꯡꯖꯦꯜꯁꯨ ꯀꯤꯆꯟ ꯂꯣꯝꯗ ꯆꯪꯈꯤ꯫ ꯂꯩꯁꯅꯥ ꯍꯧꯒꯠꯂꯒ ꯄꯥꯔꯤꯒꯤ ꯀꯥꯗ ꯆꯪꯉꯛꯏ꯫ "ꯇꯥꯃꯣ, ꯆꯥꯛ ꯂꯣꯏꯔꯦ ꯍꯥꯏꯕꯅꯤ꯫ ꯅꯣꯏꯒꯤ ꯑꯉꯥꯎꯕꯗꯣ ꯀꯧꯔꯛꯑꯣ꯫ ꯑꯩ ꯀꯧꯕ ꯑꯃꯨꯛ ꯉꯝꯃꯔꯣꯏ꯫ ꯃꯁꯛꯇꯣ ꯎꯕꯒ ꯌꯥꯝ ꯑꯣꯅꯤꯡꯉꯦꯕ ꯑꯩ꯫" "ꯑꯗꯨꯃꯥꯏ ꯍꯥꯏꯅꯨꯃꯤ ꯅꯪꯕꯣ꯫ ꯌꯥꯔꯦ, ꯌꯥꯔꯦ, ꯆꯠꯂꯝꯃꯣ꯫ ꯇꯥꯃꯣꯒ ꯃꯥꯒ ꯂꯥꯛꯃꯤꯟꯅꯔꯒꯦ꯫" ꯂꯩꯁꯅꯥ ꯍꯣꯏ ꯃꯥꯏ ꯍꯥꯏꯔꯝꯗꯅ ꯀꯤꯆꯟꯂꯣꯝꯗ ꯆꯪꯈꯤ꯫ ꯄꯥꯔꯤꯒ ꯉꯝꯕꯒꯤ ꯀꯥꯗ ꯆꯪꯉꯛꯏ꯫ ꯄꯥꯔꯤ ꯉꯝꯕꯒꯤ ꯑꯍꯣꯡꯕ ꯁꯛꯇꯝ ꯎꯕꯗ ꯑꯉꯛꯄ ꯃꯤꯠꯌꯦꯡꯒ ꯂꯣꯏꯅꯅ ꯈꯣꯡꯗꯒꯤ ꯇꯣꯟ ꯐꯥꯎꯕ ꯌꯦꯡꯉꯤ꯫ "ꯇꯥꯃꯣ, ꯀꯩꯗꯧꯔꯒꯦ ꯑꯗꯨꯛ ꯃꯨꯟꯅ ꯌꯦꯡꯉꯤꯗꯤ? ꯇꯜꯂꯦ, ꯌꯦꯡꯉꯛꯀꯅꯨ꯫ ꯑꯩ ꯌꯥꯝ ꯀꯤꯔꯦꯀꯣ꯫ ꯅꯣꯏ ꯃꯌꯥꯝꯅ ꯑꯩꯉꯣꯟꯗ ꯃꯨꯟꯅ ꯃꯨꯟꯅ ꯌꯦꯡꯉꯤ꯫ ꯁꯤ ꯀꯩꯒꯤꯅꯣ?" ꯄꯥꯔꯤ ꯅꯣꯛꯂꯒ, "ꯅꯪꯉꯣꯟꯗ ꯃꯨꯟꯅ ꯃꯨꯟꯅ ꯌꯦꯡꯉꯤꯁꯦ ꯅꯪꯕꯨ ꯐꯖꯕꯒꯤꯅꯤꯅꯦ꯫ ꯂꯥꯛꯑꯣ ꯂꯥꯛꯑꯣ, ꯆꯥꯛ ꯂꯣꯏꯔꯦ ꯍꯥꯏꯕꯅꯤ, ꯆꯥꯎꯔꯁꯤ꯫" "ꯇꯥꯃꯣ, ꯑꯩ ꯇꯜꯂꯤ꯫" "ꯀꯩꯒꯤꯅꯣ?" "ꯅꯨꯄꯤ ꯑꯃꯗꯣ ꯑꯩꯉꯣꯟꯗ ꯃꯨꯟꯅ ꯃꯨꯟꯅ ꯌꯦꯡꯉꯤ꯫ ꯑꯗꯨꯅ ꯑꯩ ꯀꯤꯆꯟꯂꯣꯝꯗ ꯆꯥꯕ ꯇꯜꯂꯤ꯫ ꯑꯩ ꯀꯥꯗ ꯆꯥꯖꯒꯦ꯫" "ꯇꯥꯃꯣ ꯍꯥꯏꯒꯦ ꯅꯨꯄꯤꯗꯨꯗ, ꯅꯪ ꯑꯩꯈꯣꯏ ꯉꯝꯕꯗ ꯃꯨꯟꯅ ꯌꯦꯡꯒꯅꯨꯅ ꯍꯥꯏꯒꯦ꯫" "ꯑꯁꯦꯡꯕ ꯍꯥꯏꯕꯤꯌꯨꯀꯣ꯫" "ꯍꯥꯏꯗꯣꯏꯅꯦ, ꯂꯥꯛꯑꯣ, ꯆꯥꯛ ꯆꯥꯎꯔꯁꯤ꯫" "ꯍꯣꯏ, ꯑꯗꯣ ꯇꯥꯃꯣ, ꯅꯨꯄꯤꯗꯨꯗ ꯍꯥꯏꯗꯤ ꯍꯥꯏꯌꯨꯀꯣ꯫" "ꯍꯥꯏꯗꯣꯏꯅꯤꯅꯦ ꯅꯪꯕꯣ꯫" ꯄꯥꯔꯤ ꯉꯝꯕ ꯋꯥꯔꯤ ꯁꯥꯟꯅ ꯁꯥꯟꯅꯗꯨꯅ ꯀꯤꯆꯟꯂꯣꯝꯗ ꯆꯪꯉꯛꯏ꯫ ꯂꯩꯁꯅꯥ ꯆꯤꯌꯔꯗ ꯐꯝꯕꯒ ꯏꯁꯤꯡ ꯊꯛꯂꯝꯃꯤ꯫ ꯉꯝꯕꯒꯤ ꯑꯍꯣꯡꯕ ꯁꯛꯇꯝ ꯎꯕꯗ ꯏꯁꯤꯡ ꯊꯛꯄꯒꯗꯨ ꯆꯞ ꯂꯦꯞꯄꯤ꯫ ꯂꯤꯡꯖꯦꯜꯁꯨ ꯆꯥꯛ ꯊꯤꯔꯝꯕꯅꯤ꯫ ꯑꯗꯨꯕꯨ ꯉꯝꯕꯕꯨ ꯍꯥꯟꯅꯗꯒꯤ ꯆꯤꯡꯅꯔꯒ ꯂꯩꯕꯒ, ꯍꯥꯟꯅꯗꯤ ꯃꯁꯝ ꯃꯀꯣꯏ ꯁꯥꯡꯕꯅ ꯑꯁꯦꯡꯕ ꯃꯁꯛ ꯈꯪꯂꯝꯗꯕꯅꯤ꯫ ꯑꯗꯨꯕꯨ ꯍꯧꯖꯤꯛꯀꯤ ꯁꯛꯇꯝꯁꯤꯅ ꯈꯪꯂꯦ, ꯃꯥꯅ ꯆꯤꯡꯅꯔꯤꯕ ꯃꯤꯁꯛꯇꯨꯅꯤ ꯍꯥꯏꯕ꯫ ꯉꯝꯕ ꯂꯤꯡꯖꯦꯜꯒꯤ ꯃꯤꯠꯌꯦꯡꯗꯨ ꯀꯤꯕꯒꯤ ꯃꯑꯣꯡꯗ ꯇꯧꯔꯛꯏ꯫ ꯑꯗꯨꯒ ꯄꯥꯔꯤꯒꯤ ꯇꯨꯡꯗ ꯂꯩꯗꯨꯅ ꯍꯥꯏꯔꯛꯏ, "ꯇꯥꯃꯣ, ꯑꯁꯤꯒꯤ ꯅꯨꯄꯤꯁꯦ ꯑꯃꯨꯛ ꯌꯦꯡꯉꯤ, ꯑꯝꯇ ꯍꯥꯏꯌꯨ꯫" "ꯍꯥꯏꯒꯦ, ꯍꯥꯏꯒꯦ꯫ ꯂꯤꯡꯖꯦꯜ, ꯅꯪ ꯉꯝꯕꯗ ꯃꯨꯟꯅ ꯌꯦꯡꯕ ꯌꯥꯗꯦꯀꯣ꯫ ꯃꯥꯗꯤ ꯃꯤꯅ ꯌꯦꯡꯉꯛꯄꯁꯦ ꯀꯤꯖꯩ꯫ ꯃꯉꯣꯟꯗ ꯌꯦꯡꯉꯨꯅꯨꯀꯣ꯫" "ꯍꯣꯏ, ꯇꯥꯃꯣ꯫" ꯂꯩꯁꯅꯥ ꯐꯝꯂꯝꯕꯗꯩ ꯍꯧꯒꯠꯂꯛꯇꯨꯅ ꯍꯥꯏꯔꯛꯏ, "ꯇꯥꯃꯣ, ꯃꯁꯤꯕꯨ ꯑꯉꯥꯎꯕ ꯉꯝꯕꯗꯨ ꯅꯠꯇ꯭ꯔꯣ?" "ꯃꯥꯅꯤꯅꯦ꯫ ꯃꯇꯨꯡꯗꯒꯤꯗꯤ ꯑꯉꯥꯎꯕ ꯍꯥꯏꯕꯗꯣ ꯍꯥꯏꯅꯨ꯫" "ꯍꯣꯏ, ꯍꯣꯏ, ꯍꯥꯏꯔꯔꯣꯏ, ꯍꯥꯏꯔꯔꯣꯏ꯫ ꯅꯍꯥꯟꯈꯩꯗꯤ ꯇꯥꯔꯖꯥꯟ ꯌꯥꯝ ꯃꯥꯟꯕꯅꯦ, ꯉꯁꯤꯗꯤ ꯍꯦꯔꯣ ꯃꯥꯜꯂꯝꯃꯤ꯫ ꯅꯍꯥꯟꯈꯩ ꯑꯗꯨꯃꯥꯏ ꯀꯛꯊꯠꯂ ꯂꯩꯔꯗꯤ ꯐꯔꯣꯏꯗ꯭ꯔꯥ?" ꯄꯥꯔꯤꯅ, "ꯌꯥꯔꯦ, ꯌꯥꯔꯦ, ꯆꯥꯛ ꯍꯥꯟ ꯆꯥꯈꯤꯁꯤ꯫ ꯂꯤꯡꯖꯦꯜ, ꯆꯥꯛ ꯊꯤꯕ ꯂꯣꯏꯔꯕ꯭ꯔꯥ?" "ꯂꯣꯏꯔꯦ ꯇꯥꯃꯣ꯫ ꯆꯥꯔꯁꯤ, ꯆꯥꯔꯁꯤ꯫" ꯃꯁꯥ ꯃꯁꯥꯒꯤ ꯁꯤꯠꯇ ꯐꯝꯅꯗꯨꯅ ꯆꯥꯛ ꯆꯥꯔꯝꯃꯤ꯫ ꯂꯤꯡꯖꯦꯜ ꯋꯥꯈꯜꯗ ꯆꯔꯥꯡꯅꯕꯗꯤ ꯑꯁꯨꯝ ꯑꯁꯨꯝ ꯍꯦꯟꯒꯠꯂꯝꯃꯤ꯫ "ꯂꯤꯡꯖꯦꯜ, ꯅꯪꯁꯨ ꯆꯥꯔꯣꯗꯅ꯫" "ꯇꯥꯃꯣ, ꯌꯥꯅꯤꯌꯦ, ꯑꯩ ꯀꯣꯟꯅ ꯆꯥꯔꯒꯦ꯫" ꯂꯩꯁꯅꯥꯅ, "ꯂꯤꯡꯖꯦꯜ, ꯅꯊꯟꯗ ꯆꯥꯕ ꯅꯨꯡꯉꯥꯏꯔꯔꯣꯏ꯫ ꯂꯥꯛꯑꯣ, ꯆꯥꯃꯤꯟꯅꯍꯧꯔꯁꯦ꯫ ꯑꯗꯨꯒ ꯆꯥꯛ ꯇꯣꯛꯑꯒꯅꯦ, ꯑꯩꯈꯣꯏꯅꯤꯒꯤ ꯋꯥꯔꯤꯗꯣ ꯃꯈꯥ ꯆꯠꯊꯗꯣꯏꯅꯦꯕ꯫" "ꯍꯣꯏ, ꯏꯆꯦ꯫" ꯂꯤꯡꯖꯦꯜꯁꯨ ꯃꯥꯒꯤ ꯆꯥꯛ ꯁꯔꯨꯛꯇꯨ ꯄꯨꯊꯣꯔꯛꯂꯒ ꯆꯥꯔꯝꯃꯤ꯫ ꯑꯁꯨꯝꯅ ꯃꯈꯣꯏ ꯆꯥꯛ ꯇꯣꯛꯅꯗꯨꯅ ꯃꯁꯥ ꯃꯁꯥꯒꯤ ꯀꯥꯗ ꯆꯪꯅꯈꯤ꯫ ꯂꯤꯡꯖꯦꯜꯗꯤ ꯏꯃꯨꯡꯗꯨ ꯂꯣꯏꯁꯤꯜꯂꯤ꯫ ꯂꯩꯁꯅꯥꯗꯨ ꯂꯤꯡꯖꯦꯜꯒꯤ ꯃꯅꯥꯛꯇ ꯆꯪꯉꯛꯏ, ꯑꯗꯨꯒ, "ꯂꯤꯡꯖꯦꯜ, ꯂꯣꯏꯗ꯭ꯔꯤꯕꯣ? ꯑꯩꯁꯨ ꯌꯥꯎꯕꯤꯔꯛꯀꯦꯁꯦ꯫" "ꯌꯥꯅꯤ ꯏꯆꯦ, ꯂꯣꯏꯗꯧꯔꯦ꯫ ꯆꯦ ꯉꯥꯏꯍꯥꯛ ꯐꯝꯕꯤꯌꯣ ꯆꯧꯀ꯭ꯔꯤꯗꯨꯗ꯫" "ꯉꯥꯏꯔꯒꯦꯀꯣ ꯑꯗꯨꯗꯤ꯫" ꯍꯥꯏꯔꯒ ꯆꯤꯌꯔꯗꯨꯗ ꯐꯝꯗꯨꯅ ꯃꯥꯒꯤ ꯐꯣꯟꯗꯨ ꯄꯨꯊꯣꯛꯂ ꯌꯦꯡꯉꯤ꯫ ꯂꯩꯁꯅꯥ ꯐꯣꯟꯗꯨ ꯌꯦꯡꯂꯒ FBꯗ ꯑꯃꯨꯛ ꯆꯪꯉꯤ, ꯋꯥꯆꯦꯞꯇ ꯑꯃꯨꯛ, ꯏꯟꯁꯇꯥꯗ ꯑꯃꯨꯛ ꯆꯪ ꯇꯧꯗꯨꯅ ꯃꯇꯝꯗꯨ ꯍꯧꯈꯤꯕ ꯈꯪꯍꯧꯗꯦ꯫ ꯂꯤꯡꯖꯦꯜ ꯊꯕꯛ ꯂꯣꯏꯔꯒ ꯂꯩꯁꯅꯥꯒꯤ ꯃꯅꯥꯛ ꯆꯪꯉꯛꯏ꯫ "ꯆꯦ, ꯂꯣꯏꯔꯦ꯫ ꯐꯣꯟ ꯌꯦꯡꯉꯤꯔꯣ? ꯑꯗꯨꯗꯤ ꯂꯣꯏꯔꯦ ꯍꯥꯏꯔꯛꯑꯣ꯫" "ꯂꯣꯏꯔꯦꯗ꯫ ꯅꯪ ꯉꯥꯏꯕ ꯑꯣꯏꯅ ꯁꯨꯝ ꯌꯦꯡꯕꯅꯤ꯫ ꯅꯪ ꯊꯕꯛ ꯂꯣꯏꯅ ꯂꯣꯏꯔꯕꯣ?" "ꯍꯧꯖꯤꯛꯀꯤ ꯑꯣꯏꯅꯗꯤ ꯂꯣꯏ ꯂꯣꯏꯔꯦ, ꯏꯆꯦ꯫" "ꯑꯣ, ꯌꯥꯔꯦ ꯑꯗꯨꯗꯤ꯫ ꯑꯩ ꯀꯥꯗ ꯆꯪꯉꯁꯤ ꯂꯥꯛꯑꯣ꯫" "ꯍꯣꯏ, ꯏꯆꯦ꯫" ꯍꯥꯏꯗꯨꯅ ꯃꯈꯣꯏ ꯑꯅꯤ ꯂꯩꯁꯅꯥꯒꯤ ꯀꯥꯗ ꯆꯪꯉꯛꯏ꯫ "ꯂꯤꯡꯖꯦꯜ, ꯅꯪꯒꯤ ꯋꯥꯔꯤꯗꯣ ꯑꯩꯗꯤ ꯇꯥꯅꯤꯡꯕꯅ ꯂꯣꯏꯔꯦ꯫ ꯌꯥꯔꯗꯤ ꯍꯧꯖꯤꯛ ꯊꯨꯅ ꯂꯤꯔꯣꯕ, ꯑꯩ ꯌꯥꯝ ꯇꯥꯅꯤꯡꯉꯦꯕ꯫" "ꯏꯆꯦꯅ ꯑꯗꯨꯛ ꯌꯥꯝ ꯇꯥꯅꯤꯡꯉꯒꯕꯨ ꯑꯩꯅ ꯀꯔꯤꯒꯤ ꯂꯤꯔꯣꯏꯗꯣꯏꯅꯣ? ꯑꯩꯈꯣꯏꯒꯤ ꯏꯃꯨꯡꯁꯦ ꯍꯥꯟꯅꯗꯒꯤ ꯌꯥꯝꯅ ꯋꯥꯅ ꯍꯧꯔꯛꯏ꯫ ꯑꯩꯈꯣꯏ ꯏꯃꯥ ꯕꯕꯥꯗꯤ ꯑꯩꯈꯣꯏꯅ ꯄꯤꯛꯂꯤꯉꯩꯗ ꯅꯣꯡꯃ ꯆꯦꯛꯀꯣꯟꯗ ꯊꯕꯛ ꯁꯨꯕ ꯆꯠꯄꯗ ꯏꯈꯪ ꯈꯪꯍꯧꯗꯅ ꯅꯍꯥꯔꯣꯜ ꯈꯔ ꯈꯨꯠꯊꯣꯛꯅꯔꯛꯄꯗ ꯑꯩꯈꯣꯏ ꯏꯃꯥꯗꯣ ꯅꯣꯡꯃꯩꯅ ꯄꯥꯟꯗꯨꯅ ꯂꯩꯈꯤꯗꯦ꯫ ꯑꯗꯨꯒ ꯑꯩꯈꯣꯏ ꯄꯥꯕꯨꯡꯅ ꯏꯃꯥꯕꯨ ꯍꯣꯁꯄꯤꯇꯥꯜꯗ ꯄꯨꯈꯠꯅꯕ ꯍꯣꯠꯅꯕꯗ ꯃꯤꯒꯤ ꯃꯇꯦꯡ ꯅꯤꯔꯤꯉꯩꯗ ꯇꯨꯡꯗꯒꯤ ꯚꯦꯟ ꯑꯃꯅ ꯊꯣꯝꯃꯛꯈꯤ ꯍꯥꯏ꯫ ꯑꯗꯨꯗꯒꯤ ꯄꯥꯕꯨꯡꯁꯨ" ꯍꯥꯏꯅ ꯍꯥꯏꯅ ꯍꯤꯛ ꯍꯤꯛ ꯀꯞꯄꯛꯏ꯫ ꯂꯩꯁꯅꯥꯗꯨ ꯃꯇꯧꯗꯨꯗ ꯅꯨꯡꯉꯥꯏꯇ꯭ꯔꯗꯨꯅ ꯊꯦꯝꯕꯤ꯫ "ꯂꯤꯡꯖꯦꯜ, ꯀꯞꯀꯅꯨꯁꯦ꯫ ꯑꯩꯗꯤ ꯅꯪꯒꯤ ꯋꯥꯔꯤ ꯈꯪꯅꯤꯡꯗꯅ ꯁꯨꯝ ꯍꯥꯏꯔꯨꯕꯅꯤ꯫ ꯅꯪꯕꯨ ꯀꯞꯅꯕ ꯁꯤꯟꯕꯒ ꯃꯥꯟꯅꯈ꯭ꯔꯦ꯫ ꯅꯪ ꯑꯩꯕꯨ ꯁꯥꯎꯅꯨꯀꯣ꯫" "ꯏꯆꯦ, ꯆꯦꯗꯕꯨ ꯀꯩꯒꯤ ꯁꯥꯎꯗꯣꯏꯅꯣ? ꯑꯩꯒꯤ ꯋꯥꯔꯤꯁꯦ ꯏꯆꯦ ꯃꯈꯥ ꯇꯥꯅꯤꯡꯗ꯭ꯔꯕ꯭ꯔꯣ?" "ꯇꯥꯅꯤꯡꯉꯤ꯫ ꯑꯗꯨꯗ ꯋꯥꯔꯤꯁꯤꯡꯁꯦ ꯂꯤꯔꯒ ꯅꯪꯉꯣꯟꯗ ꯃꯩꯆꯥꯛ ꯄꯤꯕ ꯊꯣꯛꯀꯗ꯭ꯔꯥ ꯈꯟꯕꯒꯤ ꯋꯥꯅꯤ꯫" "ꯀꯔꯤꯝ ꯀꯥꯏꯗꯦ ꯏꯆꯦ, ꯑꯩ ꯃꯈꯥ ꯂꯤꯔꯛꯀꯦ꯫ ꯑꯗꯣ ꯏꯆꯦ, ꯑꯩꯒꯤ ꯋꯥꯔꯤꯁꯦ ꯀꯅꯥꯝꯇꯗ ꯍꯥꯏꯗꯣꯛꯄꯤꯒꯅꯨꯀꯣ꯫" "ꯀꯩꯗꯧꯕꯩ ꯍꯥꯏꯗꯣꯏꯅꯣ? ꯑꯩ ꯍꯥꯏꯔꯣꯏ꯫ ꯑꯁꯦꯡꯕ, ꯅꯉꯣꯟꯗ ꯀꯩ ꯍꯥꯏꯅ ꯋꯥ ꯁꯛꯎꯒꯦ?" "ꯌꯥꯔꯦ ꯏꯆꯦ, ꯏꯆꯦꯅ ꯑꯗꯨꯛ ꯊꯃꯣꯏ ꯁꯦꯡꯅ ꯍꯥꯏꯔꯒꯕꯨ ꯀꯔꯤꯒꯤ ꯊꯥꯖꯔꯣꯏꯗꯣꯏꯅꯣ? ꯐꯔꯦ, ꯑꯩꯒꯤ ꯏꯃꯥ ꯄꯥꯕꯨꯡ ꯂꯩꯈꯤꯗ꯭ꯔꯕ ꯇꯨꯡꯗ ꯑꯩꯈꯣꯏꯒꯤ ꯃꯥꯃ ꯑꯃ ꯂꯩ꯫ ꯃꯥꯅ ꯏꯆꯦꯒ ꯑꯩꯒ ꯄꯤꯛꯂꯤꯉꯩꯗꯒꯤ ꯌꯥꯝꯅ ꯋꯥꯅ ꯌꯣꯛꯄꯤꯔꯛꯏ꯫ ꯃꯥꯃꯁꯨ ꯍꯤꯡꯅꯕꯒꯤ ꯂꯝꯕꯤ ꯊꯤꯔꯛꯄꯗ ꯌꯨ ꯌꯣꯟꯗꯨꯅ ꯑꯩꯈꯣꯏꯕꯨ ꯌꯣꯛꯄꯤꯔꯛꯄꯅꯤ꯫ ꯃꯇꯥꯡꯅ ꯃꯇꯝꯅ ꯏꯆꯦ ꯑꯩꯈꯣꯏ ꯑꯅꯤꯁꯨ ꯅꯣꯡꯃ ꯅꯣꯡꯃꯒꯤ ꯆꯥꯎꯈꯠꯂꯛꯈꯤ꯫ ꯅꯣꯡꯃꯗꯤ ꯑꯩꯈꯣꯏꯗ ꯃꯩꯔꯥ ꯄꯥꯏꯕꯤ ꯈꯔ ꯂꯥꯛꯑꯒ ꯈꯣꯟ ꯑꯀꯟꯕ ꯀꯌꯥ ꯁꯤꯖꯤꯟꯅꯗꯨꯅ ꯑꯩꯈꯣꯏ ꯃꯥꯃꯗ ꯋꯥ ꯀꯌꯥ ꯑꯃ ꯍꯥꯏꯔꯝꯃꯤ꯫" ꯊꯔꯣꯅ, "ꯏꯕꯣꯆꯧ, ꯅꯪ ꯑꯩꯈꯣꯏ ꯂꯩꯀꯥꯏꯁꯤꯒꯤ ꯃꯩꯔꯥ ꯄꯥꯏꯕꯤꯁꯤꯡꯁꯤꯕꯨ ꯌꯥꯝ ꯎꯁꯤꯠꯇꯕꯒꯤ ꯋꯥꯔꯥ? ꯍꯥꯟꯅ ꯍꯥꯟꯅꯁꯨ ꯋꯥꯔꯅꯤꯡ ꯇꯧꯈ꯭ꯔꯦ, ꯑꯗꯨꯁꯨ ꯀꯩꯁꯨ ꯊꯧꯁꯥꯗꯕ ꯃꯈꯩ ꯍꯥꯏꯅ ꯍꯥꯏꯅ ꯉꯁꯤꯁꯨ꯫" ꯃꯈꯣꯏ ꯑꯄꯨꯟꯕꯒꯤ ꯈꯣꯟꯖꯦꯜ ꯑꯃꯠꯇ ꯑꯣꯏꯅ, "ꯑꯩꯈꯣꯏꯕꯨ ꯎꯁꯤꯠꯇꯕꯗꯤ ꯂꯦꯝꯅ ꯊꯥꯕ ꯌꯥꯔꯣꯏ꯫" ꯊꯔꯣꯅ, "ꯏꯃꯨꯡꯗ ꯀꯅꯥ ꯀꯅꯥ ꯈꯔ ꯆꯪꯉꯨ, ꯑꯗꯨꯒ ꯄꯣꯠꯇꯣ ꯂꯣꯏꯅ ꯄꯨꯊꯣꯔꯛꯎ, ꯂꯣꯏꯅ ꯃꯩ ꯊꯥꯗꯣꯛꯁꯤ꯫" ꯄꯟꯊꯕ ꯇꯧꯗꯅ ꯃꯈꯣꯏ ꯃꯌꯥꯝꯗꯨ ꯒ꯭ꯔꯨꯡ ꯒ꯭ꯔꯨꯡ ꯆꯪꯁꯤꯟꯈꯤ꯫ ꯏꯕꯣꯆꯧꯅ, "ꯏꯅꯦ, ꯑꯩ ꯃꯇꯨꯡꯗꯒꯤ ꯇꯧꯖꯔꯔꯣꯏ ꯁꯤꯒꯤ ꯐꯠꯇꯕ ꯊꯕꯛꯁꯦ꯫ ꯑꯩ ꯉꯁꯤꯅ ꯑꯔꯣꯏꯕ ꯑꯣꯏꯒꯦ꯫" "ꯅꯁꯥꯅꯗꯤ ꯇꯧꯔꯤꯕ ꯊꯕꯛꯁꯦ ꯂꯥꯜꯂꯤꯗꯤ ꯈꯪꯖꯔꯤꯗꯅ, ꯐꯠꯇꯦ ꯈꯪꯅ ꯈꯪꯅ ꯀꯔꯤꯒꯤ ꯍꯟꯖꯤꯟ ꯍꯟꯖꯤꯟ ꯇꯧꯔꯤ?" ꯇꯥꯟꯖꯥꯗꯨꯗ ꯏꯃꯨꯡꯗꯒꯤ ꯌꯨ ꯀꯌꯥ ꯄꯨꯊꯣꯔꯛꯂꯒ ꯏꯕꯣꯆꯧꯒꯤ ꯁꯣꯔꯣꯛꯀꯤ ꯃꯇꯥꯏ ꯋꯥꯏꯔꯞꯅ ꯌꯨꯁꯤꯡꯗꯨ ꯃꯩꯅ ꯂꯣꯏꯅ ꯊꯥꯗꯣꯛꯂꯝꯃꯤ꯫ ꯇꯥꯟꯖꯥꯗꯨꯗ ꯆꯅꯨꯒ ꯂꯤꯡꯖꯦꯜꯒ ꯄꯨꯟꯅ ꯁ꯭ꯀꯨꯜꯗꯒꯤ ꯍꯜꯂꯛꯂꯝꯃꯤ꯫ ꯆꯅꯨꯅ, "ꯀꯩꯅꯣ ꯇꯧꯔꯤꯁꯤꯕꯣ?" ꯂꯤꯡꯖꯦꯜꯅ, "ꯑꯗꯨꯅꯤ ꯆꯦ꯫ ꯂꯥꯛꯑꯣ, ꯃꯅꯨꯡ ꯆꯪꯉ ꯌꯦꯡꯁꯤ" ꯍꯥꯏꯗꯨꯅ ꯆꯅꯨ, ꯂꯤꯡꯖꯦꯜ ꯃꯈꯣꯏꯒꯤ ꯊꯣꯡꯒꯥꯜꯗ ꯆꯪꯁꯤꯜꯂꯛꯇꯨꯅ ꯀꯩꯅꯣ ꯍꯥꯏꯗꯨꯅ ꯌꯦꯡꯂꯤ꯫ ꯊꯔꯣꯅ, "ꯅꯣꯏꯅꯤ ꯁ꯭ꯀꯨꯜ ꯍꯜꯂꯛꯑꯕ?" ꯆꯅꯨꯅ, "ꯍꯣꯏ ꯅꯦ ꯊꯔꯣ꯫" ꯂꯤꯡꯖꯦꯜꯅ, "ꯅꯦ ꯊꯔꯣ, ꯑꯩꯈꯣꯏ ꯊꯣꯡꯒꯥꯜꯁꯤꯗ ꯀꯩꯗꯧꯔꯝꯃꯤꯅꯣ?" ꯊꯔꯣꯅ, "ꯌꯦꯡꯉꯣꯏ ꯆꯅꯨ, ꯂꯩꯀꯥꯏꯁꯤꯗ ꯃꯌꯥꯏ ꯀꯥꯕ ꯆꯤꯟꯖꯥꯛ ꯌꯣꯟꯕ ꯆꯥꯕ ꯑꯁꯨꯛ ꯋꯥꯅ ꯊꯤꯡꯅꯕ ꯍꯣꯠꯅꯔꯤꯉꯩꯁꯤꯗ ꯅꯣꯏ ꯃꯥꯃꯁꯤꯅ ꯌꯨ ꯌꯣꯜꯂꯤꯕꯁꯦ ꯁꯤ ꯇꯣꯛꯎ ꯍꯥꯏꯗꯨꯅ ꯃꯃꯥꯡꯗꯒꯤ ꯀꯌꯥꯔꯛ ꯋꯥꯔꯅꯤꯡ ꯇꯧꯗꯨꯅ ꯂꯥꯛꯂꯕꯅꯤ꯫ ꯃꯁꯤꯗ ꯃꯥꯅ ꯑꯩꯈꯣꯏꯕꯨ ꯎꯁꯤꯠꯇꯗꯅ ꯑꯃꯨꯛ ꯌꯨ ꯌꯣꯜꯂꯝꯃꯤꯕꯁꯤꯅꯤ꯫" ꯃꯈꯣꯏꯒꯤ ꯃꯔꯛꯇꯒꯤ ꯅꯨꯄꯤ ꯑꯃꯅ ꯍꯥꯏꯔꯛꯏ, "ꯏꯕꯦꯝꯃ, ꯑꯩꯈꯣꯏ ꯏꯆꯥ ꯑꯅꯤꯒꯤ ꯈꯜꯂꯒ ꯌꯦꯡꯗꯨꯅꯇ ꯂꯥꯛꯈꯤꯕꯅꯤ꯫ ꯑꯗꯨꯕꯨ ꯅꯣꯏ ꯃꯥꯝꯃꯒꯤ ꯊꯧꯑꯣꯡꯁꯦ ꯂꯩꯀꯥꯏ ꯑꯁꯤꯕꯨ ꯎꯁꯤꯠꯇꯕꯅꯤ꯫ ꯃꯃꯥꯡꯗꯁꯨ ꯀꯌꯥꯔꯛ ꯋꯥꯔꯅꯤꯡ ꯇꯧꯈ꯭ꯔꯕꯅꯤ꯫ ꯍꯟꯗꯛꯇꯤ ꯅꯣꯏ ꯃꯥꯝꯃꯁꯦ ꯑꯩꯈꯣꯏꯅ ꯉꯥꯛꯄꯤꯕ ꯉꯝꯃꯔꯣꯏ꯫" ꯊꯔꯣ ꯏꯕꯣꯆꯧꯗ ꯑꯣꯟꯁꯤꯜꯂꯛꯇꯨꯅ ꯍꯥꯏꯔꯛꯏ, "ꯏꯕꯣꯆꯧ, ꯅꯪꯁꯦ ꯅꯆꯥ ꯑꯅꯤꯒꯤ ꯀꯔꯤꯝꯇ ꯈꯟꯗꯕ꯭ꯔꯥ? ꯐꯠꯇꯕ ꯅꯤꯁꯥꯁꯤꯅ ꯅꯆꯥ ꯑꯅꯤꯁꯤꯕꯨ ꯀꯌꯥꯝ ꯀꯨꯏꯅ ꯌꯣꯛꯄ ꯉꯝꯒꯗꯧꯔꯤꯕꯅꯣ? ꯅꯃꯥꯟꯅꯕꯁꯤꯡꯅ ꯁꯨ ꯅꯣꯝꯗꯨꯅ ꯁꯦꯜ ꯇꯥꯟꯗꯅ ꯃꯆꯥ ꯃꯇꯨꯁꯤꯡꯕꯨ ꯊꯥꯛꯄ ꯉꯝꯅꯕ ꯍꯣꯠꯅꯔꯤ꯫ ꯅꯪꯁꯨ ꯃꯣꯏꯗꯧꯅ ꯁꯨ ꯅꯣꯝꯃꯒ ꯃꯆꯥ ꯑꯅꯤ ꯊꯥꯛꯄꯗꯤ ꯀꯩꯁꯨ ꯅꯠꯇꯦꯗꯅ꯫ ꯅꯪꯕꯨ ꯅꯆꯥꯁꯤꯡꯁꯤꯕꯨ ꯅꯨꯡꯁꯤꯗꯕ꯭ꯔꯥ ꯍꯥꯏꯕꯅꯤ꯫" ꯏꯕꯣꯆꯧꯅ, "ꯆꯨꯝꯃꯤ ꯏꯆꯦ, ꯏꯆꯦ ꯍꯣꯏꯅ ꯇꯥꯛꯄꯤꯔꯤꯕꯗꯣ꯫ ꯑꯩ ꯃꯇꯨꯡꯗꯒꯤ ꯁꯤꯒꯤ ꯊꯕꯛꯁꯦ ꯑꯃꯨꯛ ꯍꯟꯅ ꯇꯧꯖꯔꯔꯣꯏ꯫ ꯏꯆꯥ ꯑꯅꯤꯁꯤꯕꯨ ꯊꯦꯡꯗꯨꯅ ꯋꯥꯁꯛꯆꯔꯤ꯫ ꯃꯇꯨꯡ ꯇꯥꯔꯛꯄꯗ ꯑꯁꯤꯒꯨꯝꯕ ꯊꯕꯛꯁꯦ ꯍꯦꯛ ꯇꯧꯕꯗ ꯏꯆꯥ ꯑꯅꯤꯁꯤꯕꯨ ꯀꯣꯟꯕ ꯉꯝꯗꯅ ꯄꯨꯟꯁꯤ ꯄꯤꯈꯝꯅꯕ ꯑꯣꯏꯁꯅꯨ꯫" ꯆꯅꯨ ꯂꯤꯡꯖꯦꯜ ꯏꯕꯣꯆꯧꯒꯤ ꯋꯥꯁꯛꯇꯨ ꯇꯥꯕꯗ ꯏꯕꯣꯆꯧꯗ ꯌꯦꯡꯗꯨꯅ ꯃꯄꯤ ꯏꯔꯥ ꯆꯦꯜꯂꯤ꯫ ꯊꯔꯣꯅ ꯌꯥꯝꯅ ꯇꯞꯅ ꯍꯥꯏꯔꯛꯏ, "ꯐꯔꯦ, ꯐꯔꯦ, ꯅꯪꯅ ꯑꯗꯨꯝꯅ ꯍꯥꯏꯔꯕꯅꯤꯅ ꯅꯆꯥ ꯑꯅꯤꯁꯤꯕꯨ ꯅꯤꯡꯊꯤꯅ ꯌꯣꯛꯇꯨꯅ ꯍꯤꯡꯕ ꯉꯝꯅꯕ ꯍꯣꯠꯅꯧ꯫ ꯅꯆꯥ ꯑꯅꯤꯁꯦ ꯃꯔꯥꯏꯕꯛ ꯊꯤꯔꯕꯅꯤ꯫" ꯂꯥꯛꯃꯤꯟꯅꯔꯤꯕ ꯃꯌꯥꯝꯗꯨꯗ ꯑꯃꯨꯛ ꯑꯣꯟꯁꯤꯟꯗꯨꯅ ꯍꯥꯏꯔꯛꯏ ꯊꯔꯣꯅ, "ꯑꯗꯨꯗꯤ ꯑꯩꯈꯣꯏ ꯃꯌꯥꯝ ꯆꯠꯅꯕ ꯇꯧꯔꯁꯤ," ꯍꯥꯏꯗꯨꯅ ꯃꯩꯔꯥ ꯄꯥꯏꯕꯤꯁꯤꯡꯗꯨ ꯆꯠꯅꯈꯤ꯫ ꯇꯥꯟꯖꯥꯗꯨꯗ ꯆꯅꯨ ꯏꯕꯣꯆꯧꯗ ꯅꯤꯡꯉꯝꯗꯕ ꯃꯤꯠꯌꯦꯡꯒ ꯂꯣꯏꯅꯅ ꯆꯅꯨ ꯀꯞꯇꯨꯅ ꯏꯃꯨꯡꯗ ꯆꯦꯟꯁꯤꯟꯈꯤ꯫ ꯏꯕꯣꯆꯧꯅ, "ꯂꯤꯡꯖꯦꯜ, ꯅꯆꯦꯗꯨꯕꯨ ꯀꯩꯗꯧꯔꯨꯕꯖꯥꯠꯅꯣ? ꯑꯃꯨꯛꯇ ꯌꯦꯡꯉꯨꯁꯤ꯫" "ꯍꯣꯏ, ꯃꯥꯃ꯫" ꯑꯐꯤꯡ ꯑꯐꯥꯏ ꯑꯣꯏꯅ ꯃꯣꯏ ꯑꯅꯤꯁꯨ ꯆꯅꯨꯒꯤ ꯃꯅꯥꯛ ꯆꯪꯈꯤꯔꯝꯃꯤ꯫ ꯂꯤꯡꯖꯦꯜ ꯃꯆꯦꯒꯤ ꯃꯅꯥꯛ ꯐꯝꯊꯔꯛꯇꯨꯅ ꯃꯆꯦꯕꯨ ꯀꯞꯄꯤꯕꯗꯣ ꯊꯦꯝꯕꯤꯔꯛꯏ꯫ ꯏꯕꯣꯆꯧꯅ, "ꯆꯅꯨ, ꯀꯩꯒꯤꯅꯣ ꯏꯆꯥꯅ ꯀꯞꯄꯤꯕꯗꯤ?" ꯆꯅꯨ ꯃꯤꯠꯂꯨꯗꯒꯤ ꯆꯦꯟꯊꯔꯛꯂꯤꯕ ꯄꯤꯔꯥꯡꯁꯤꯡꯗꯨ ꯃꯈꯨꯠꯅ ꯇꯩꯊꯣꯛ ꯇꯩꯊꯣꯛꯅ, "ꯃꯥꯃ, ꯃꯥꯃ ꯌꯥꯝꯅ ꯋꯥꯔꯝꯃꯅꯤ ꯑꯩꯈꯣꯏ ꯑꯅꯤꯒꯤ ꯍꯣꯠꯅꯕꯤꯕꯗ꯫ ꯑꯗꯨꯅ ꯃꯥꯃꯁꯨ ꯋꯥꯗꯅꯕ, ꯀꯣꯛꯁꯨ ꯁꯥꯗꯅꯕ ꯑꯩꯈꯣꯏ ꯑꯅꯤ ꯂꯥꯏꯔꯤꯛ ꯇꯝꯕ ꯇꯣꯛꯑꯒꯦ꯫" ꯏꯕꯣꯆꯧ ꯆꯅꯨꯒꯤ ꯅꯤꯡꯉꯝꯗꯕ ꯋꯥꯍꯩꯗꯨꯗ ꯊꯃꯣꯏꯗ ꯑꯀꯥꯏꯕ ꯂꯤꯛꯂꯤꯅ ꯊꯤꯟꯕꯒꯨꯝ ꯇꯧꯈꯤ꯫ ꯏꯕꯣꯆꯧ ꯆꯅꯨꯒꯤ ꯋꯥꯍꯩꯁꯤꯡꯗꯨꯅ ꯍꯟꯖꯤꯟ ꯍꯟꯖꯤꯟ ꯏꯕꯣꯆꯧꯒꯤ ꯊꯃꯣꯏꯕꯨ ꯊꯨꯒꯥꯏꯕꯒꯨꯝ ꯊꯣꯛꯈꯤ꯫ ꯏꯕꯣꯆꯧ ꯀꯔꯤꯒꯨꯝꯕ ꯈꯔ ꯅꯤꯡꯁꯤꯡꯉꯛꯏ꯫ "ꯏꯕꯣꯆꯧ, ꯀꯔꯤꯒꯨꯝꯕ ꯑꯩꯈꯣꯏꯅ ꯂꯥꯏꯕꯛ ꯊꯤꯈꯤꯕ ꯊꯣꯛꯂꯕꯁꯨ, ꯅꯆꯥ ꯑꯅꯤꯁꯤꯕꯨ ꯅꯥꯀꯣꯜꯂꯛꯎꯀꯣ, ꯃꯈꯣꯏꯒꯤ ꯃꯃꯤꯠꯇꯒꯤ ꯄꯤꯔꯥꯡ ꯁꯤꯟꯊꯍꯜꯂꯛꯀꯅꯨ꯫" ꯅꯤꯡꯁꯤꯡꯕ ꯃꯥꯅ ꯑꯃꯨꯛꯀ ꯍꯦꯟꯅ ꯆꯩꯅꯥ ꯄꯤꯔꯝꯃꯤ ꯏꯕꯣꯆꯧꯗ꯫ ꯅꯨꯄꯥꯒꯤ ꯊꯃꯣꯏꯗꯤ ꯅꯨꯡꯒ ꯆꯥꯡꯗꯝꯅꯔꯤꯕꯅꯤ꯫ ꯑꯗꯨꯕꯨ ꯅꯨꯡꯒꯤ ꯊꯃꯣꯏ ꯐꯅ ꯑꯣꯏꯔꯕꯁꯨ, ꯃꯤꯑꯣꯏꯕ ꯑꯃꯒꯤ ꯋꯥꯍꯩ ꯈꯔꯅ ꯅꯨꯡꯒꯤ ꯊꯃꯣꯏ ꯐꯅ ꯑꯣꯏꯔꯕꯁꯨ ꯃꯍꯤ ꯆꯦꯜꯍꯜꯂꯤꯕꯅꯤ꯫ ꯏꯕꯣꯆꯧ ꯉꯁꯤꯗꯤ ꯈꯥꯡꯕ ꯉꯝꯕꯒꯤ ꯄꯥꯡꯒꯜ ꯑꯗꯣ ꯃꯥꯡꯁꯤꯜꯂꯛꯇꯨꯅ, ꯊꯃꯣꯏ ꯃꯅꯨꯡꯗꯒꯤ ꯑꯁꯦꯡꯕ ꯄꯤꯔꯥꯡ ꯏꯍꯧꯔꯛꯇꯨꯅ ꯃꯤꯠꯂꯨꯗꯒꯤ ꯄꯤꯔꯥꯡ ꯁꯤꯟꯊꯔꯛꯏ꯫ ꯏꯕꯣꯆꯧꯁꯨ ꯃꯆꯥꯁꯤꯡꯅ ꯎꯈꯤꯅꯤ ꯃꯇꯥꯒꯨꯝ ꯂꯦꯞꯄ ꯂꯩꯇꯅ ꯆꯦꯟꯊꯔꯛꯂꯤꯕ ꯄꯤꯔꯥꯡꯁꯤꯡꯗꯣ ꯃꯈꯨꯠꯅ ꯁꯠ ꯁꯠ ꯇꯩꯊꯣꯛꯂꯒ ꯃꯆꯥ ꯑꯅꯤꯗ ꯑꯣꯟꯁꯤꯜꯂꯛꯇꯨꯅ ꯍꯥꯏꯔꯛꯏ, "ꯏꯆꯥ ꯑꯅꯤꯒꯤꯗꯤ ꯑꯩ ꯂꯩꯔꯤꯁꯤꯗꯤ꯫ ꯀꯔꯤꯒꯤ ꯂꯥꯏꯔꯤꯛ ꯇꯝꯕ ꯇꯣꯛꯀꯗꯧꯔꯤꯕꯅꯣ? ꯅꯪꯒꯤ ꯃꯥꯃꯅ ꯍꯤꯡꯂꯤꯕꯁꯦ ꯏꯆꯥ ꯑꯅꯤꯒꯤ ꯑꯁꯥꯗꯅꯤ꯫ ꯑꯩꯅ ꯍꯤꯡꯂꯤꯕ ꯃꯈꯩ ꯏꯆꯥ ꯑꯅꯤꯒꯤ ꯑꯅꯤꯡꯕ ꯑꯄꯥꯝꯕ ꯊꯨꯡꯍꯟꯒꯅꯤ꯫" "ꯃꯥꯃ, ꯃꯥꯃꯗꯤ ꯑꯩꯈꯣꯏꯒꯤ ꯏꯃꯥꯅꯤ, ꯏꯄꯥꯅꯤ, ꯄꯨꯝꯅꯃꯛꯅꯤ꯫ ꯂꯩꯀꯥꯏꯁꯤꯅ ꯃꯥꯃꯕꯨ ꯉꯥꯡꯅꯔꯤꯕ ꯃꯌꯥꯝꯁꯦ ꯅꯆꯥ ꯈꯥꯡꯕ ꯉꯝꯗꯤꯌꯦ꯫ ꯑꯗꯨꯅ ꯃꯥꯃꯅ ꯅꯆꯥ ꯑꯩꯈꯣꯏꯕꯨ ꯅꯨꯡꯁꯤꯕꯤꯔꯗꯤ ꯌꯨ ꯌꯣꯟꯕꯒꯤ ꯊꯕꯛꯁꯦ ꯇꯣꯛꯄꯤꯔꯣ꯫" "ꯏꯆꯥꯅ ꯍꯥꯏꯕ ꯌꯥꯔꯒꯦ꯫ ꯑꯃꯨꯛ ꯍꯟꯅ ꯃꯁꯤꯒꯤ ꯐꯠꯇꯕ ꯊꯕꯛꯁꯦ ꯇꯧꯔꯔꯣꯏ꯫ ꯅꯈꯣꯏ ꯑꯅꯤꯒꯤ ꯃꯥꯡꯗ ꯃꯥꯃꯅ ꯋꯥꯁꯛꯂꯤꯕꯁꯤꯅꯤ꯫" ꯆꯅꯨ ꯏꯕꯣꯆꯧꯒꯤ ꯋꯥꯍꯩꯗꯨ ꯇꯥꯕꯒ ꯆꯅꯨ ꯄꯤꯔꯥꯡꯁꯤꯡꯗꯨꯅ ꯄꯨꯡꯆꯣꯠ ꯆꯣꯠꯂꯕ ꯃꯥꯏ ꯃꯤꯠꯇꯣ ꯃꯈꯨꯠ ꯑꯗꯨꯅ ꯁꯠ ꯁꯠ ꯇꯩꯊꯣꯛꯂꯒ ꯆꯅꯨ ꯐꯝꯂꯝꯕꯗꯒꯤ ꯍꯧꯒꯠꯇꯨꯅ ꯃꯥꯒꯤ ꯃꯥꯃꯒꯤ ꯃꯅꯥꯛꯇ ꯆꯪꯁꯤꯟꯗꯨꯅ ꯍꯥꯏꯔꯛꯏ, "ꯃꯥꯃ, ꯑꯩꯗꯤ ꯍꯟꯗꯛ 10 ꯊꯥꯗꯣꯏꯁꯦ ꯊꯥꯔꯒ ꯃꯈꯥ ꯇꯝꯃꯔꯣꯏ ꯈꯜꯂꯦ꯫ ꯑꯩꯈꯣꯏ ꯂꯤꯡꯖꯦꯜꯁꯨ ꯃꯊꯪꯗꯤ 10 ꯊꯥꯗꯣꯏꯅꯦ꯫ ꯑꯗꯨꯅ ꯑꯩꯗꯤ ꯍꯟꯗꯛ ꯑꯦꯛꯖꯥꯝꯁꯦ ꯊꯥꯔꯒ ꯂꯣꯏꯁꯤꯜꯂꯒꯦ ꯈꯜꯂꯦ꯫" ꯏꯕꯣꯆꯧ ꯃꯆꯥꯒꯤ ꯋꯥꯍꯩ ꯇꯥꯕꯗ ꯋꯥ ꯉꯥꯡꯂꯝꯕ ꯏꯕꯣꯆꯧ ꯈꯪꯍꯧꯗꯅ ꯆꯤꯝꯕꯥꯜꯗꯨ ꯈꯪꯐꯣꯠ ꯐꯣꯠꯆꯤꯜꯂꯛꯈꯤ꯫ ꯆꯅꯨ ꯑꯉꯥꯡ ꯑꯣꯏꯔꯕꯁꯨ ꯃꯤꯒꯤ ꯃꯤꯇꯤꯛ ꯃꯤꯔꯧ ꯆꯞ ꯆꯥꯅ ꯈꯪꯕ ꯃꯤꯅꯤ꯫ ꯄꯤꯛꯂꯤꯉꯩꯗꯒꯤ ꯃꯥꯅ ꯋꯥꯅ ꯍꯧꯔꯛꯄꯅꯁꯨ ꯃꯥꯅ ꯃꯥꯒꯤ ꯃꯥꯃꯒꯤ ꯑꯋꯥꯕ ꯈꯪꯕꯅ ꯋꯥꯐꯝ ꯑꯁꯤ ꯍꯥꯏꯔꯤꯕꯅꯤ꯫ ꯃꯥꯒꯤ ꯃꯥꯃꯒꯤ ꯍꯥꯏꯐꯝ ꯇꯧꯐꯝ ꯈꯪꯗꯕ ꯃꯇꯧꯗꯨꯗ ꯆꯅꯨꯅ ꯃꯥꯒꯤ ꯃꯥꯃꯒꯤ ꯄꯨꯛꯅꯤꯡ ꯊꯦꯝꯖꯤꯟꯕ ꯑꯣꯏꯅ ꯍꯥꯏꯔꯛꯏ, "ꯃꯥꯃ, ꯑꯩꯗꯤ ꯀꯩꯝꯇ ꯈꯟꯗꯦ ꯍꯥꯏꯕ꯫ ꯑꯩꯅ ꯏꯍꯩ ꯃꯇꯤꯛ ꯆꯥꯍꯧꯗ꯭ꯔꯕꯁꯨ ꯑꯩꯈꯣꯏ ꯂꯤꯡꯖꯦꯜꯗꯤ ꯃꯇꯤꯛ ꯆꯥꯕ ꯃꯤ ꯑꯃ ꯑꯣꯏꯗꯕ ꯌꯥꯗꯕꯅꯤ꯫ ꯑꯗꯨꯅ ꯃꯥꯃ ꯑꯩꯈꯣꯏ ꯑꯅꯤꯅ ꯁꯦꯜ ꯇꯥꯜꯂꯒ ꯂꯤꯡꯖꯦꯜꯕꯨ ꯃꯤ ꯑꯣꯏꯅꯕ ꯁꯦꯝꯗꯕ ꯌꯥꯗꯕꯅꯤ꯫" "ꯏꯄꯥꯒꯤ ꯆꯅꯨ, ꯏꯄꯥꯕꯨ ꯀꯔꯤ ꯈꯨꯝꯃꯨ ꯍꯥꯏꯕꯅꯣ?" "ꯃꯥꯃ, ꯀꯩꯝꯇ ꯈꯟꯕꯤꯒꯅꯨ꯫ ꯑꯩꯅꯕꯨ ꯑꯣꯏꯔꯁꯨ, ꯂꯤꯡꯖꯦꯜꯅꯕꯨ ꯑꯣꯏꯔꯁꯨ, ꯑꯩꯈꯣꯏ ꯑꯅꯤꯗꯤ ꯑꯃꯠꯇ ꯅꯠꯇ꯭ꯔꯕ꯭ꯔꯅꯦ, ꯃꯥꯃ?" ꯆꯅꯨ ꯈꯪꯍꯧꯗꯅ ꯀꯔꯤꯒꯨꯝꯕ ꯈꯔ ꯅꯤꯡꯁꯤꯡꯂꯛꯇꯨꯅ ꯍꯥꯏꯔꯛꯏ, "ꯑꯩꯗꯤ ꯀꯥꯎꯏꯗꯅ, ꯊꯣꯏꯕꯤꯅ ꯃꯣꯏ ꯃꯥꯃ ꯍꯣꯏꯗ ꯇꯧꯕ ꯏꯝꯕ꯭ꯔꯣꯏꯗꯔꯤꯗꯣ ꯑꯩꯁꯨ ꯌꯥꯎꯕ ꯌꯥꯅꯤ ꯍꯥꯏꯔꯛꯄꯅꯤ꯫ ꯍꯌꯦꯡꯗꯩ ꯆꯠꯄ ꯌꯥꯔꯅꯤ, ꯁ꯭ꯀꯨꯜꯁꯨ ꯉꯁꯤ ꯀꯥꯕ ꯂꯣꯏꯔꯦ꯫" "ꯃꯥꯃꯕꯨ ꯀꯔꯤ ꯍꯥꯏꯒꯗꯕꯅꯣ ꯈꯪꯗ꯭ꯔꯦꯅꯦꯍꯦ," ꯍꯥꯏꯔꯒ ꯏꯕꯣꯆꯧ ꯃꯥꯒꯤ ꯀꯥꯗ ꯌꯥꯝ ꯅꯨꯡꯉꯥꯏꯇꯅ ꯆꯪꯈꯤ꯫ ꯂꯤꯡꯖꯦꯜꯁꯨ ꯃꯆꯦꯒꯤ ꯋꯥꯍꯩꯗꯨꯗ ꯀꯞꯆꯔꯝꯃꯤ꯫ ꯆꯅꯨ ꯃꯅꯥꯎꯄꯤꯒꯤ ꯃꯅꯥꯛ ꯆꯪꯉꯛꯇꯨꯅ ꯃꯅꯥꯎꯅꯨꯄꯤꯕꯨ ꯄꯨꯛꯅꯤꯡ ꯁꯣꯟꯊꯗꯅꯕ ꯊꯦꯝꯖꯤꯟꯕꯤ꯫ "ꯂꯤꯡꯖꯦꯜ, ꯀꯩꯒꯤ ꯀꯞꯄꯤꯅꯣ?" "ꯏꯆꯦ, ꯏꯆꯦꯅ ꯂꯥꯏꯔꯤꯛ ꯇꯝꯗ꯭ꯔꯗꯤ ꯑꯩꯁꯨ ꯇꯝꯃꯣꯏ꯫" ꯆꯅꯨꯒꯤ ꯃꯥꯏꯊꯣꯡꯗꯨ ꯈꯪꯍꯧꯗꯅ ꯃꯣꯃꯣꯟ ꯃꯤꯅꯣꯛ ꯇꯧꯔꯛꯏ, ꯑꯗꯨꯒ ꯃꯅꯥꯎꯅꯨꯄꯤꯗ ꯍꯥꯏꯔꯛꯏ, "ꯀꯩꯅꯣ ꯅꯪꯅ ꯍꯥꯏꯗꯨꯕꯣ? ꯀꯥꯎꯔꯕ꯭ꯔꯥ ꯅꯪ ꯏꯃꯥꯅ ꯍꯥꯏꯈꯤꯕꯗꯣ? ꯑꯩꯈꯣꯏ ꯑꯅꯤꯒꯤ ꯃꯅꯨꯡꯗ ꯗꯣꯛꯇꯔ ꯑꯃ ꯑꯣꯏꯔꯗꯤ ꯍꯥꯏꯈꯤꯕꯗꯣ? ꯏꯃꯥꯒꯤ ꯑꯅꯤꯡꯕ ꯑꯄꯥꯝꯕꯗꯣ ꯅꯪ ꯊꯨꯡꯍꯜꯂꯔꯣꯏꯗ꯭ꯔꯥ?" ꯂꯤꯡꯖꯦꯜ ꯈꯪꯍꯧꯗꯅ ꯃꯆꯦꯕꯨ ꯆꯦꯠꯅ ꯀꯣꯟꯁꯤꯜꯂꯒ ꯀꯞꯆꯩ꯫ ꯆꯅꯨ ꯃꯅꯥꯎꯅꯨꯄꯤꯒꯤ ꯃꯀꯣꯛꯇ ꯅꯨꯡꯁꯤꯅ ꯅꯥꯟꯊꯕꯤꯗꯨꯅ ꯍꯥꯏꯔꯛꯏ, "ꯑꯩꯈꯣꯏ ꯑꯅꯤ ꯏꯃꯥꯒꯤ ꯑꯄꯥꯝꯕꯗꯣ ꯊꯨꯡꯅꯕ ꯍꯣꯠꯅꯒꯗꯕꯅꯤ꯫ ꯑꯗꯨꯇꯗ ꯏꯃꯥ ꯏꯄꯥꯒꯤ ꯂꯃꯟ ꯁꯤꯡꯕ ꯁꯛꯀꯗꯧꯔꯤꯕꯅꯤ꯫ ꯄꯨꯛꯅꯤꯡ ꯁꯣꯟꯊꯒꯅꯨ, ꯏꯆꯦ ꯂꯩꯔꯤꯁꯤꯗꯤ꯫" ꯁꯣꯝꯗꯅ ꯏꯕꯣꯆꯧ ꯃꯥꯒꯤ ꯐꯃꯨꯡꯗ ꯍꯤꯞꯊꯗꯨꯅ ꯂꯩꯔꯝꯃꯤ꯫ ꯆꯅꯨꯒꯤ ꯋꯥꯍꯩꯗꯨꯗ ꯏꯕꯣꯆꯧꯒꯤ ꯅꯥꯀꯣꯡꯗ ꯁꯣꯟꯊꯥꯡꯅꯅ ꯌꯩꯔꯔꯦ ꯍꯟꯖꯤꯟ ꯍꯟꯖꯤꯟ꯫ "ꯃꯥꯃ, ꯌꯥꯝꯅ ꯋꯥꯗꯣꯏ ꯑꯣꯏꯔꯗꯤ ꯑꯩ ꯂꯥꯏꯔꯤꯛ ꯇꯝꯕꯁꯦ ꯇꯣꯛꯑꯒꯦ꯫ ꯑꯩꯅꯕꯨ ꯑꯣꯏꯔꯁꯨ, ꯂꯤꯡꯖꯦꯜꯅꯕꯨ ꯑꯣꯏꯔꯁꯨ, ꯑꯩꯈꯣꯏ ꯑꯅꯤꯗꯤ ꯑꯃꯠꯇ ꯅꯠꯇꯕ꯭ꯔꯥꯅꯦ? ꯃꯥꯃ, ꯑꯩꯈꯣꯏ ꯑꯅꯤ ꯆꯪꯗꯨꯅ ꯂꯤꯡꯖꯦꯜꯕꯨ ꯃꯤ ꯑꯣꯏꯅꯕ ꯁꯦꯝꯃꯒ ꯂꯣꯏꯔꯦ꯫" ꯏꯕꯣꯆꯧ ꯑꯃꯨꯛ ꯌꯥꯑꯣꯜꯂꯒ ꯃꯆꯤꯟꯗ ꯀꯔꯤ ꯀꯔꯤꯅꯣ ꯈꯔ ꯑꯃꯨꯛ ꯁꯣꯜꯂꯝꯃꯤ꯫ "ꯏꯆꯥ ꯆꯅꯨꯁꯦ ꯄꯤꯛꯂꯤꯉꯩꯗꯒꯤ ꯅꯤꯡꯕ ꯍꯥꯏꯕꯗꯣ ꯊꯨꯡꯖꯔꯛꯇ꯭ꯔꯕꯅꯤ꯫ ꯃꯔꯤꯜꯖꯦꯡꯁꯨ ꯈꯥꯈ꯭ꯔꯕ, ꯃꯥꯅ ꯅꯤꯡꯈꯤꯕꯗ ꯄꯥꯛ ꯍꯟꯒꯟꯗꯕ ꯏꯆꯥꯅꯤ꯫" ꯏꯕꯣꯆꯧ ꯁꯣꯔ ꯑꯃ ꯁꯥꯡꯅ ꯍꯣꯟꯊꯗꯨꯅ ꯃꯣꯟ ꯈꯥꯡꯂꯒ ꯍꯤꯞꯂꯤꯕ ꯃꯀꯣꯛ ꯑꯗꯣ ꯃꯈꯨꯠ ꯅꯥꯝꯃꯅ ꯂꯨꯈꯝꯗ ꯊꯝꯂꯒ ꯑꯃꯨꯛ ꯃꯆꯤꯟꯗ ꯁꯣꯜꯂꯤ꯫ "ꯃꯥꯒꯤ ꯑꯅꯤꯡꯕ ꯑꯄꯥꯝꯕ ꯇꯧꯖꯔꯁꯅꯨ꯫" ꯑꯁꯨꯝꯅ ꯅꯨꯃꯤꯠ ꯑꯗꯨ ꯍꯧꯈꯤꯕ ꯈꯪꯍꯧꯗꯦ꯫ ꯑꯌꯨꯛꯀꯤ ꯄꯨꯡ 7ꯃꯨꯛ ꯇꯥꯔꯝꯃꯤ꯫ ꯆꯅꯨ ꯏꯔꯨ ꯃꯥꯏꯊꯖꯕ ꯂꯣꯏꯗꯨꯅ ꯁꯨꯃꯥꯡꯗ ꯙꯨꯞ ꯀꯠꯂꯤ꯫ ꯂꯤꯡꯖꯦꯜꯁꯨ ꯃꯥꯡꯒꯣꯜꯗ ꯀꯧꯅꯥ ꯐꯛ ꯊꯥꯗꯨꯅ ꯂꯥꯏꯔꯤꯛ ꯇꯧꯔꯝꯃꯤ꯫ ꯂꯤꯡꯖꯦꯜ ꯃꯥꯡꯒꯣꯜꯗ ꯐꯝꯅ ꯐꯝꯅ ꯃꯆꯦꯗ ꯍꯥꯏꯔꯛꯏ, "ꯏꯆꯦ, ꯆꯥꯛꯇꯣ ꯈꯔ ꯉꯟꯅ ꯊꯣꯡꯕꯤꯌꯣ꯫ ꯉꯔꯥꯡꯁꯨ ꯆꯥꯛ ꯆꯥꯍꯧꯗꯦ꯫ ꯑꯩꯗꯤ ꯆꯥꯛ ꯂꯥꯝꯕꯅ ꯌꯥꯗ꯭ꯔꯦ꯫" ꯆꯅꯨ ꯙꯨꯞ ꯊꯥꯕ ꯂꯣꯏꯗꯨꯅ ꯂꯤꯡꯖꯦꯜꯒꯤ ꯃꯅꯥꯛꯇ ꯆꯪꯉꯛꯂꯒ ꯍꯥꯏꯔꯛꯏ, "ꯍꯣꯏ, ꯍꯣꯏ, ꯆꯤꯆꯦꯅ ꯊꯣꯡꯕꯤꯔꯗꯧꯅꯤ꯫ ꯁ꯭ꯀꯨꯜ ꯆꯠꯄꯒꯤ ꯃꯇꯝ ꯌꯧꯗ꯭ꯔꯤꯐꯥꯎ ꯂꯥꯏꯔꯤꯛ ꯄꯥꯈꯣꯀꯣ꯫ ꯈꯪꯗ꯭ꯔꯒꯅ ꯆꯤꯆꯦꯗ ꯍꯪꯉꯛꯎꯀꯣ꯫" "ꯍꯣꯏ ꯆꯦ꯫ ꯑꯗꯣ ꯆꯦ, ꯑꯩꯒꯤꯗꯤ ꯐꯔꯦꯅꯦ꯫ ꯆꯦꯗꯤ ꯍꯟꯗꯛ 10 ꯊꯥꯗꯣꯏꯅꯦ꯫ ꯃꯤ ꯆꯦ ꯊꯣꯏꯕꯤꯍꯣꯏꯗꯤ ꯀꯣꯆꯤꯡꯁꯨ ꯆꯠꯂꯤ, ꯑꯗꯨꯒ ꯍꯧꯖꯤꯛꯅ ꯃꯌꯨꯝꯗ ꯁꯕꯖꯦꯛ ꯈꯨꯗꯤꯡꯒꯤ ꯇ꯭ꯌꯨꯁꯟꯁꯨ ꯇꯧꯏ꯫ ꯑꯗꯨꯒ ꯏꯆꯦꯅ ꯁꯤꯗ ꯁ꯭ꯀꯨꯜ ꯈꯛꯇꯅꯤ ꯆꯠꯂꯤꯕ, ꯀꯣꯆꯤꯡꯁꯨ ꯑꯃꯠꯇ ꯆꯠꯇꯦ, ꯇ꯭ꯌꯨꯁꯟꯁꯨ ꯇꯧꯗꯦ꯫ ꯃꯤ ꯑꯇꯩꯗꯨꯅ ꯕꯣꯔꯗꯤꯡꯗ ꯂꯩꯒꯗꯕꯁꯨ ꯅꯠꯇꯦ꯫" "ꯂꯤꯡꯖꯦꯜ, ꯂꯥꯏꯔꯤꯛ ꯍꯩꯕ ꯍꯥꯏꯕꯁꯦ ꯃꯤ ꯃꯤꯒꯤ ꯃꯈꯥ ꯄꯣꯜꯂꯤ꯫ ꯀꯣꯆꯤꯡ ꯆꯠꯄ, ꯇ꯭ꯌꯨꯁꯟ ꯇꯧꯕ, ꯕꯣꯔꯗꯤꯡꯗ ꯂꯩꯔꯒ ꯍꯦꯛꯇ ꯂꯥꯏꯔꯤꯛ ꯍꯩꯅꯤ ꯍꯥꯏꯕꯒꯤ ꯋꯥꯈꯜꯗꯣ ꯑꯩꯗꯤ ꯌꯥꯅꯤꯡꯗꯦ꯫ ꯑꯩꯈꯣꯏꯅ ꯅꯨꯡꯇꯤꯒꯤ ꯁ꯭ꯀꯨꯜꯗ ꯇꯥꯛꯂꯛꯄ ꯇꯝꯂꯛꯄ ꯃꯌꯥꯝꯗꯣ, ꯑꯃꯨꯛ ꯌꯨꯝꯗ ꯑꯣꯖꯥꯅ ꯍꯥꯏꯈꯤꯕ, ꯇꯥꯛꯈꯤꯕꯁꯤꯡꯗꯣ ꯑꯩꯈꯣꯏꯅ ꯑꯃꯨꯛ ꯍꯟꯅ ꯌꯦꯡꯂꯒ ꯑꯣꯖꯥꯅ ꯍꯥꯏꯔꯤꯕꯗꯣ ꯁꯤꯅꯤ ꯁꯤꯅꯤ ꯈꯪꯅ ꯆꯠꯈ꯭ꯔꯕꯗ ꯀꯔꯤꯒꯤ ꯇ꯭ꯌꯨꯁꯟ ꯀꯣꯆꯤꯡ ꯆꯠꯇꯣꯏꯅꯣ? ꯑꯗꯨꯅ ꯅꯪꯁꯨ ꯑꯣꯖꯥꯅ ꯇꯥꯛꯏꯕꯗꯣ ꯁꯤꯅꯤ ꯁꯤꯅꯤ ꯈꯟꯗꯣꯛꯄ ꯉꯝꯗꯨꯅ ꯂꯥꯏꯔꯤꯛꯇꯣ ꯄꯥꯎ꯫ ꯅꯪꯅ ꯆꯃꯝꯅꯕꯁꯤꯡꯗꯣ ꯑꯃꯨꯛ ꯑꯣꯖꯥꯗ ꯍꯪꯒꯗꯕꯅꯤ꯫" ꯃꯆꯦꯒꯤ ꯋꯥꯁꯤꯡꯗꯨ ꯇꯥꯔꯒ ꯂꯥꯏꯔꯤꯛꯇ ꯌꯦꯡꯁꯤꯟꯅꯗꯨꯅ ꯃꯆꯦꯅ ꯇꯥꯛꯈꯤꯅꯤ ꯃꯇꯥꯒꯨꯝ ꯃꯆꯤꯟꯗꯨꯅ ꯅꯥꯁꯣꯟ ꯄꯤꯛꯅ ꯃꯨꯔꯨꯝ ꯃꯨꯔꯨꯝ ꯁꯣꯜꯂꯤ꯫ "ꯑꯩꯅ ꯈꯪꯉꯕꯅꯤ ꯁꯤ ꯊꯣꯛꯅꯤꯁꯦ꯫ ꯀꯔꯤꯝ ꯀꯥꯟꯅꯔꯣꯏ꯫ ꯁꯥꯃꯨ ꯃꯊꯨꯟꯗ ꯄꯦꯅꯥ ꯈꯣꯡꯕ ꯍꯥꯏꯕꯗꯣ ꯇꯥꯅꯤꯁꯦ ꯑꯩꯅ ꯈꯪꯉꯕꯅꯤ꯫" "ꯑꯉꯥꯡꯅ ꯀꯩꯒꯤꯅꯣ ꯃꯨꯔꯨꯝ ꯃꯨꯔꯨꯝ ꯁꯣꯜꯂꯤꯗꯤ? ꯀꯩꯅꯣ ꯏꯆꯦ? ꯂꯥꯏꯔꯤꯛ ꯄꯥꯕꯁꯤꯕꯨ ꯂꯥꯎ ꯂꯥꯎꯅ ꯄꯥꯎ ꯍꯥꯏꯔꯣ? ꯅꯪꯒꯤꯗꯨꯕꯨ ꯂꯥꯏꯔꯤꯛ ꯄꯥꯔꯤꯔꯅꯦ? ꯑꯩꯗꯤ ꯃꯥꯟꯈꯤꯗ꯭ꯔꯦꯗ꯫ ꯃꯤ ꯂꯥꯏꯔꯤꯛ ꯄꯥꯔꯤꯁꯤꯕꯨ ꯃꯥꯟꯗꯦ꯫ ꯑꯗꯨꯗꯤ ꯀꯃꯥꯏꯅ ꯄꯥꯔꯗꯤ ꯃꯥꯟꯗꯣꯏꯅꯣ?" ꯆꯅꯨ ꯃꯅꯥꯎꯅꯨꯄꯤꯒ ꯉꯥꯡꯅꯔꯒ ꯂꯩꯔꯗꯤ ꯉꯁꯤꯒꯤ ꯂꯣꯏꯕ ꯅꯥꯏꯔꯔꯣꯏ ꯈꯪꯕꯗꯒꯤ ꯆꯅꯨꯅ ꯂꯤꯡꯖꯦꯜꯒꯤ ꯋꯥꯗꯨ ꯅꯥꯊꯩꯔꯒ ꯍꯥꯏꯔꯛꯏ, "ꯍꯣꯏ, ꯍꯣꯏ, ꯄꯥꯕꯨꯗꯤ ꯄꯥꯔꯗꯤ ꯐꯩ꯫ ꯑꯩꯁꯨ ꯉꯁꯤꯗꯤ ꯆꯥꯛ ꯇꯣꯛꯄꯒꯅꯦ ꯊꯣꯏꯕꯤ ꯍꯣꯏꯗ ꯏꯝꯕ꯭ꯔꯣꯏꯗꯔꯤ ꯇꯝꯕ ꯆꯠꯂꯗꯝꯅꯤ꯫ ꯂꯥꯏꯔꯤꯛꯇꯣ ꯐꯖꯅ ꯄꯥꯎꯀꯣ, ꯏꯆꯦ ꯆꯥꯛ ꯊꯣꯡꯉꯨꯔꯒꯦ꯫" "ꯍꯣꯏ, ꯏꯆꯦ꯫" ꯆꯅꯨ ꯏꯃꯨꯡꯗ ꯆꯥꯛ ꯊꯣꯡꯅꯕ ꯆꯪꯈꯤ꯫ ꯇꯥꯟꯖꯥꯗꯨꯗ ꯏꯕꯣꯆꯧ ꯃꯃꯥꯡ ꯍꯤꯡꯒꯣꯜꯗꯒꯤ ꯂꯥꯎꯔꯛꯏ, "ꯂꯤꯡꯖꯦꯜ, ꯇꯥꯕ꯭ꯔꯣ ꯅꯈꯣꯏꯕꯣ? ꯏꯁꯤꯡ ꯒ꯭ꯂꯥꯁ ꯑꯝꯇ ꯄꯨꯊꯣꯔꯛꯎꯅꯦ ꯅꯣꯏꯕꯣ!" ꯑꯌꯥꯛꯄ ꯈꯣꯟꯖꯦꯜꯒ ꯂꯣꯏꯅꯅ ꯍꯥꯏꯔꯛꯏ ꯂꯤꯡꯖꯦꯜꯅ꯫ "ꯃꯥꯃ, ꯏꯁꯤꯡ ꯄꯨꯔꯛꯑꯣ ꯍꯥꯏꯔꯣ? ꯍꯣ ꯍꯣ, ꯄꯨꯔꯛꯑꯒꯦ꯫" ꯂꯥꯏꯔꯤꯛꯇꯨ ꯊꯨꯅ ꯈꯨꯝꯖꯤꯜꯂꯒ ꯍꯧꯒꯠꯇꯨꯅ ꯏꯃꯨꯡꯗꯒꯤ ꯏꯁꯤꯡ ꯒ꯭ꯂꯥꯁ ꯑꯃ ꯂꯧꯊꯣꯛꯄ ꯆꯪꯈꯤ꯫ "ꯍꯩꯃꯥ, ꯀꯩꯗꯧꯔꯦ ꯂꯥꯏꯔꯤꯛ ꯄꯥꯎ ꯍꯥꯏꯔꯒ ꯑꯃꯨꯛ ꯏꯃꯨꯡ ꯆꯪꯉꯛꯏꯁꯤꯅ?" ꯂꯤꯡꯖꯦꯜ ꯃꯆꯦꯅ ꯍꯥꯏꯔꯤꯕꯗꯣ ꯇꯥꯅ ꯇꯥꯅ ꯒ꯭ꯂꯥꯁ ꯊꯤꯔꯝꯃꯤ꯫ "ꯃꯥꯃꯅ ꯏꯁꯤꯡ ꯒ꯭ꯂꯥꯁ ꯑꯝꯇ ꯄꯨꯔꯛꯑꯣ ꯍꯥꯏꯕ, ꯑꯗꯨꯏꯅꯦ꯫" "ꯑꯣ, ꯑꯩꯗꯤ ꯅꯪ ꯂꯥꯏꯔꯤꯛ ꯄꯥꯅꯤꯡꯗꯗꯅ ꯑꯃꯨꯛ ꯀꯥꯔꯟ ꯇꯥꯕ ꯆꯪꯉꯛꯄ ꯃꯥꯜꯂꯨꯔꯦ꯫" ꯂꯤꯡꯖꯦꯜ ꯁꯤꯟꯇꯦꯛꯁꯇꯒꯤ ꯏꯁꯤꯡ ꯈꯔ ꯀꯟꯅ ꯀꯟꯅ ꯃꯆꯤꯟ ꯈꯨꯝꯕꯁꯨ ꯁꯨꯛꯂꯦꯞ ꯂꯦꯞꯇꯦ꯫ "ꯃꯥꯅꯤ, ꯅꯪꯗꯤ ꯀꯩꯅꯣ ꯈꯪꯗꯦꯕ, ꯄꯉꯥꯡꯗ ꯉꯥꯡꯅꯤ꯫ ꯌꯥꯔꯦ, ꯆꯥꯛꯇꯣ ꯐꯖꯅ ꯊꯣꯡꯉꯣ, ꯄꯨꯡꯁꯨ ꯊꯦꯡꯉꯝꯃꯅꯤ꯫" ꯍꯥꯏꯗꯨꯅ ꯂꯤꯡꯖꯦꯜ ꯏꯁꯤꯡ ꯒ꯭ꯂꯥꯁꯇꯣ ꯄꯥꯏꯔꯒ ꯄ꯭ꯔꯞ ꯄ꯭ꯔꯞ ꯊꯣꯛꯈꯤ꯫ ꯆꯅꯨꯁꯨ ꯆꯥꯛꯇꯣ ꯂꯣꯏꯁꯤꯟꯅꯕ ꯇꯧꯔꯤ꯫ ꯂꯤꯡꯖꯦꯜ ꯏꯁꯤꯡ ꯒ꯭ꯂꯥꯁꯇꯣ ꯄꯥꯏꯗꯨꯅ ꯍꯤꯡꯒꯣꯜ ꯇꯝꯅ ꯂꯥꯛꯏ꯫ ꯏꯕꯣꯆꯧ ꯌꯣꯝꯄꯥꯛ ꯇꯧꯗꯨꯅ ꯂꯩꯔꯝꯃꯤ꯫ "ꯃꯥꯃ, ꯌꯣꯝꯄꯥꯛ ꯇꯧꯔꯤꯗꯨꯕꯨ ꯀꯩ ꯊꯥꯒꯦ ꯍꯥꯏꯅꯣ?" ꯏꯕꯣꯆꯧ ꯌꯣꯝꯄꯥꯛ ꯇꯧꯔꯨꯕꯒꯤ ꯃꯈꯨꯠꯇꯨꯅ ꯌꯣꯝꯄꯥꯛꯇꯣ ꯄꯥꯏꯔꯒ ꯃꯈ꯭ꯋꯥꯡꯗꯣ ꯍꯥꯏꯐꯦꯠ ꯊꯦꯛꯇꯣꯛꯏ꯫ ꯑꯗꯨꯒ ꯁꯣꯔ ꯊꯕꯦꯠ ꯊꯕꯦꯠ ꯍꯣꯜꯂꯒ ꯍꯥꯏꯔꯛꯏ, "ꯍꯟꯗꯛꯇꯤ ꯀꯣꯕꯤ ꯈꯔ ꯊꯥꯒꯦ ꯇꯧꯕꯅꯤ꯫" ꯏꯁꯤꯡ ꯒ꯭ꯂꯥꯁꯇꯣ ꯏꯕꯣꯆꯧꯗ ꯄꯤ, ꯑꯗꯨꯒ ꯍꯥꯏꯔꯛꯏ, "ꯃꯥꯃ, ꯃꯥꯃꯁꯦ ꯌꯥꯝꯅ ꯋꯥꯕ ꯃꯥꯜꯂꯦ꯫ ꯉꯥꯏꯍꯥꯛ ꯄꯣꯊꯥꯕꯤꯌꯣ ꯃꯥꯃ, ꯑꯩ ꯑꯃꯨꯛ ꯇꯧꯕꯤꯒꯦ꯫" ꯏꯕꯣꯆꯧ ꯑꯔꯥꯝ ꯈꯧꯔꯥꯡꯕꯅ ꯍꯦꯟꯃꯟꯈꯤꯕꯅ ꯏꯁꯤꯡ ꯒ꯭ꯂꯥꯁꯇꯨ ꯊꯥꯡꯒꯠꯂꯒ ꯒ꯭ꯔ ꯒ꯭ꯔ ꯊꯛꯂꯝꯃꯤ꯫ ꯏꯁꯤꯡ ꯊꯛꯈꯤꯕꯒꯤ ꯆꯤꯝꯕꯥꯜ ꯃꯌꯥꯗ ꯏꯁꯤꯡ ꯃꯔꯤꯛ ꯃꯔꯤꯛ ꯄꯛꯍꯧꯕꯗꯣ ꯃꯥꯒꯤ ꯃꯀꯣꯛꯇ ꯌꯦꯠꯂꯤꯕ ꯈꯨꯗꯩꯗꯨ ꯂꯧꯊꯣꯛꯂꯒ ꯇꯩꯊꯣꯛꯇꯨꯅ ꯍꯥꯏꯔꯛꯏ, "ꯑꯉꯥꯎꯕꯤꯁꯤꯗꯤ, ꯃꯥꯃ ꯀꯔꯤꯝꯇ ꯋꯥꯗꯦꯅꯦꯍꯦ꯫ ꯃꯇꯦꯛ ꯈꯔ ꯇꯧꯕꯁꯤꯕꯨ꯫ ꯆꯠꯂꯣ, ꯆꯠꯂꯣ, ꯅꯪ ꯁ꯭ꯀꯨꯜ ꯆꯠꯇꯣꯏ ꯅꯠꯇ꯭ꯔꯣ? ꯂꯣꯏꯁꯤꯟꯖꯔꯨꯔꯣ, ꯆꯠꯂꯣ꯫" "ꯍꯣꯏ ꯃꯥꯃ, ꯑꯗꯨꯗꯤ ꯑꯩ ꯂꯣꯏꯁꯤꯜꯂꯨꯈꯤꯒꯦꯀꯣ꯫" ꯍꯥꯏꯔꯒ ꯂꯤꯡꯖꯦꯜ ꯆꯠꯈꯤ꯫ ꯆꯅꯨꯁꯨ ꯆꯥꯛ ꯂꯣꯏꯁꯤꯟꯗꯨꯅ ꯂꯩꯔꯝꯃꯤ꯫ ꯆꯅꯨ ꯆꯥꯛ ꯊꯤꯅ ꯊꯤꯅ ꯂꯤꯡꯖꯦꯜ ꯇꯥꯅꯕ ꯍꯥꯏꯔꯛꯏ꯫ "ꯂꯤꯡꯖꯦꯜ, ꯆꯥꯛ ꯊꯤꯔꯦ, ꯅꯪꯕꯨ ꯂꯣꯏꯁꯤꯟꯕ ꯂꯣꯏꯔꯕꯣ?" ꯂꯤꯡꯖꯦꯜ ꯃꯤꯡꯁꯦꯜ ꯑꯀꯥꯏꯕꯗꯣ ꯌꯦꯡꯅ ꯌꯦꯡꯅ ꯃꯁꯝ ꯄꯨꯜꯂꯝꯃꯤ꯫ ꯑꯗꯨꯒ ꯃꯤꯡꯁꯦꯜ ꯑꯀꯥꯏꯕꯗꯣ ꯊꯣꯡꯅꯥꯎ ꯃꯌꯥꯗ ꯊꯝꯃꯒ ꯍꯥꯏꯔꯛꯏ, "ꯂꯣꯏꯔꯦ, ꯂꯣꯏꯔꯦ, ꯆꯦ!" ꯍꯥꯏꯔꯒ ꯂꯤꯡꯖꯦꯜ ꯈꯣꯡꯂꯩ ꯊꯨꯅ ꯆꯥꯛꯈꯨꯝꯂꯣꯝꯗ ꯆꯪꯂꯛꯏ꯫ ꯑꯗꯨꯒ ꯅꯪꯍꯧꯔꯣꯏ ꯃꯇꯥꯒꯨꯝ ꯆꯥꯛꯇꯨ ꯆꯥꯔꯝꯃꯤ꯫ ꯆꯅꯨ ꯂꯤꯡꯖꯦꯜꯒꯤ ꯃꯉꯥꯎ ꯊꯤꯕ ꯃꯇꯧꯗꯣ ꯌꯦꯡꯂꯒ ꯅꯣꯛꯆꯔꯝꯃꯤ꯫ ꯂꯤꯡꯖꯦꯜ ꯃꯆꯦꯅ ꯃꯤꯠ ꯀꯨꯞꯊꯈꯩ ꯌꯦꯡꯖꯕꯗꯣ ꯎꯔꯒ ꯂꯤꯡꯖꯦꯜ ꯆꯥꯛ ꯆꯥꯅ ꯆꯥꯅ ꯍꯥꯏꯔꯛꯏ, "ꯏꯆꯦ, ꯅꯪ ꯊꯕꯛ ꯂꯩꯇ꯭ꯔꯗꯤ ꯃꯥꯃꯒꯤ ꯊꯕꯛꯇꯣ ꯌꯥꯎꯁꯤꯜꯂꯨꯆꯣ꯫ ꯑꯩ ꯃꯤꯅ ꯆꯥꯛ ꯆꯥꯔꯤꯉꯩꯗ ꯃꯨꯟꯅ ꯌꯦꯡꯉꯛꯄꯁꯦ ꯑꯩ ꯌꯥꯝ ꯍꯩꯅꯗꯦꯕ꯫" "ꯍꯣꯏ, ꯍꯣꯏ, ꯅꯪꯕꯨ ꯆꯥꯛꯇꯣ ꯌꯥꯔꯗ꯭ꯔꯣ?" "ꯌꯥꯔꯅꯤ꯫" "ꯐꯔꯦ, ꯐꯔꯦ, ꯑꯩ ꯃꯥꯃꯗ ꯆꯥꯛ ꯆꯥꯅꯕ ꯍꯥꯏꯔꯨꯈꯤꯒꯦ꯫" ꯍꯥꯏꯔꯒ ꯆꯅꯨ ꯃꯄꯥꯜꯗ ꯊꯣꯛꯈꯤ꯫ "ꯃꯥꯃ, ꯆꯥꯛ ꯂꯣꯏꯔꯦ, ꯆꯥꯅꯕ ꯇꯧꯔꯁꯦ꯫" "ꯃꯥꯃ ꯃꯁꯤ ꯃꯇꯦꯛꯁꯦ ꯂꯣꯏꯁꯤꯜꯂꯝꯈꯤꯒꯦ꯫ ꯅꯪ ꯆꯥꯊꯣꯛꯑꯣꯗꯅ, ꯅꯪ ꯊꯕꯛ ꯆꯠꯅꯤ ꯍꯥꯏꯕꯗꯣ ꯃꯥꯃꯒꯤꯗꯤ ꯊꯤꯔꯒ ꯊꯅꯝꯂꯣ꯫" "ꯍꯣꯏ ꯃꯥꯃ꯫" ꯍꯥꯏꯔꯒ ꯆꯅꯨ ꯆꯪꯈꯤ꯫ ꯂꯤꯡꯖꯦꯜꯁꯨ ꯆꯥꯛ ꯇꯣꯛꯂꯒ ꯁ꯭ꯀꯨꯜ ꯆꯠꯈꯤ꯫ ꯆꯅꯨ ꯆꯥꯛ ꯇꯣꯛꯂꯒ ꯊꯕꯛ ꯂꯣꯏꯁꯤꯜꯂꯝꯂꯒ ꯊꯣꯏꯕꯤꯍꯣꯏꯗ ꯆꯠꯂꯝꯃꯤ꯫ ꯆꯅꯨꯒ ꯊꯣꯏꯕꯤꯒꯁꯤ ꯄꯪꯂꯥꯞꯇꯤ ꯂꯥꯞꯅꯗꯦ, ꯊꯣꯡꯒꯥꯜ ꯃꯔꯤ ꯃꯉꯥ ꯀꯥꯟꯅꯔꯒ ꯂꯩ꯫ ꯆꯅꯨꯗꯤ ꯃꯃꯥꯟꯅꯕꯤ ꯑꯇꯩꯒ ꯀꯥ ꯍꯦꯟꯅ ꯄꯨꯟꯗꯦ, ꯊꯣꯏꯕꯤꯒ ꯍꯦꯟꯅ ꯄꯨꯜꯂꯛꯏ꯫ ꯃꯥꯒꯤ ꯋꯥ ꯑꯋꯥ ꯅꯨꯡꯉꯥꯏ ꯄꯨꯝꯅꯃꯛ ꯇꯥꯟꯅꯐꯝꯁꯨ ꯊꯣꯏꯕꯤ ꯈꯛꯇꯅꯤ꯫ ꯆꯅꯨ ꯊꯣꯏꯕꯤꯍꯣꯏꯒꯤ ꯊꯣꯡꯒꯥꯜ ꯌꯧꯔꯛꯏ꯫ ꯃꯣꯏ ꯒꯦꯠꯇꯨ ꯂꯣꯟꯕꯒꯨꯝ ꯇꯧꯔꯝꯃꯤ꯫ ꯆꯅꯨ ꯒꯦꯠ ꯑꯗꯨ ꯊꯤꯜꯂꯒ ꯊꯣꯏꯕꯤ ꯀꯧ ꯀꯧꯗꯨꯅ ꯂꯥꯎꯔꯝꯃꯤ꯫ "ꯊꯣꯏꯕꯤ! ꯊꯣꯏꯕꯤ!" ꯇꯥꯟꯖꯥꯗꯨꯗ ꯁꯅꯥꯔꯩ ꯊꯣꯛꯂꯛꯏ꯫ "ꯀꯅꯥꯅꯣꯅꯦ?" ꯍꯥꯏꯗꯨꯅ ꯒꯦꯠ ꯍꯥꯡꯗꯣꯛꯏ꯫ "ꯃꯃꯥ, ꯑꯩꯅꯦ꯫" "ꯆꯅꯨ, ꯅꯪ ꯑꯣꯏꯔꯦ꯫ ꯂꯥꯛꯑꯣ, ꯂꯥꯛꯑꯣ꯫ ꯊꯣꯏꯕꯤꯗꯤ ꯁ꯭ꯀꯨꯜ ꯆꯠꯈꯤꯌꯦ꯫ ꯅꯪꯕꯨ ꯑꯩꯈꯣꯏꯒꯤ ꯏꯝꯕ꯭ꯔꯣꯏꯗꯔꯤꯁꯦ ꯌꯥꯎꯒꯦ ꯍꯥꯏꯕꯁꯤꯕꯨ ꯆꯨꯝꯕ꯭ꯔꯣ?" "ꯍꯣꯏ ꯃꯃꯥ, ꯑꯩꯈꯣꯏ ꯁ꯭ꯀꯨꯜꯁꯨ ꯀꯥꯕ ꯂꯣꯏꯔꯦ ꯉꯔꯥꯡ꯫ ꯑꯗꯨꯗ ꯑꯩꯁꯨ ꯁꯨꯝ ꯃꯃꯥꯍꯣꯏꯒꯤ ꯏꯝꯕ꯭ꯔꯣꯏꯗꯔꯤꯁꯦ ꯌꯥꯎꯒꯦꯅ ꯇꯧꯕꯅꯤ꯫" "ꯏꯃꯥꯍꯣꯏꯒꯤꯗꯤ ꯀꯔꯤꯝꯇ ꯀꯥꯏꯗꯦꯅꯦ꯫ ꯑꯗꯨ ꯅꯪꯕꯨ ꯍꯟꯗꯛ 10 ꯊꯥꯗꯣꯏ ꯑꯣꯏꯔꯝꯅꯤꯅꯦ꯫ ꯑꯗꯨ ꯊꯥꯕ ꯂꯣꯏꯔꯒ ꯐꯖꯅ ꯌꯥꯎꯍꯟꯅꯤꯡꯉꯤꯗ ꯏꯃꯥꯗꯤ꯫ ꯂꯥꯛꯑꯣ, ꯂꯥꯛꯑꯣ, ꯏꯃꯨꯡꯗ ꯆꯪꯉꯒꯅꯦ ꯐꯖꯅ ꯋꯥꯔꯤ ꯁꯥꯟꯅꯔꯁꯤ꯫ ꯃꯄꯥꯗ ꯁꯨꯝ ꯂꯦꯞꯄꯒ ꯂꯩꯔꯦ꯫ "ꯍꯣꯏ ꯃꯃꯥ," ꯍꯥꯏꯗꯨꯅ ꯁꯅꯥꯔꯩ ꯆꯅꯨꯗꯣ ꯏꯃꯨꯡꯗ ꯆꯪꯈꯤ꯫ ꯇꯥꯟꯖꯥꯗꯨꯗ ꯆꯤꯡꯂꯦꯟꯁꯨ ꯃꯄꯥꯜꯒꯤ ꯁꯣꯐꯥꯗꯨꯗ ꯐꯝꯗꯨꯅ ꯂꯥꯏꯔꯤꯛ ꯄꯥꯔꯝꯃꯤ꯫ ꯆꯤꯡꯂꯦꯟ ꯆꯅꯨ ꯎꯕꯗ ꯀꯧꯔꯛꯏ, "ꯆꯅꯨ, ꯅꯪꯕꯨ ꯁ꯭ꯀꯨꯜ ꯆꯠꯇ꯭ꯔꯣ? ꯑꯩꯈꯣꯏ ꯊꯣꯏꯕꯤꯗꯤ ꯁ꯭ꯀꯨꯜ ꯆꯠꯈꯤꯅꯦ꯫" "ꯗꯥ ꯆꯤꯡꯂꯦꯟ, ꯑꯩꯈꯣꯏꯗꯤ ꯉꯔꯥꯡ ꯁ꯭ꯀꯨꯜ ꯀꯥꯕ ꯂꯣꯏꯔꯦ꯫" "ꯑꯣ꯫" ꯆꯅꯨ ꯏꯃꯨꯡ ꯆꯪꯈꯤ꯫ ꯁꯅꯥꯔꯩꯅ, "ꯁꯤꯗ ꯐꯝꯃꯨꯁꯦ," ꯍꯥꯏꯗꯨꯅ ꯇꯨꯜ ꯑꯃ ꯄꯤ꯫ "ꯍꯣꯏ ꯃꯃꯥ꯫" "ꯃꯃꯥ, ꯑꯩꯗꯤ ꯌꯥꯔꯗꯤ ꯏꯃꯥꯒꯤ ꯏꯝꯕ꯭ꯔꯣꯏꯗꯔꯤꯁꯦ ꯌꯥꯎꯖꯒꯦ ꯈꯟꯕ꯫" "ꯈꯟꯕ ꯌꯥꯕ ꯈꯜꯂꯕ ꯇꯨꯡꯗ ꯂꯥꯛꯄꯅꯤ꯫ ꯑꯩ ꯂꯣꯏꯅ ꯃꯦꯅꯦꯖ ꯇꯧꯕ ꯉꯝꯅꯤ꯫" ꯁꯅꯥꯔꯩ ꯆꯅꯨꯒꯤ ꯁꯤꯔꯤꯌꯁ ꯑꯣꯏꯕ ꯋꯥꯉꯥꯡꯗꯨꯗ ꯃꯈꯥ ꯇꯥꯊꯗ꯭ꯔꯦ ꯁꯅꯥꯔꯩ꯫ ꯁꯅꯥꯔꯩꯁꯨ ꯆꯅꯨꯍꯣꯏꯒꯤ ꯐꯦꯃꯤꯂꯤ ꯀꯟꯗꯤꯁꯟ ꯈꯪꯂꯤꯕꯅꯤ꯫ ꯑꯗꯨꯅ ꯆꯅꯨꯒꯤ ꯋꯥꯗꯨ ꯌꯥꯕ ꯇꯥꯔꯝꯃꯤ꯫ ꯑꯗꯨꯒ ꯁꯅꯥꯔꯩ ꯃꯈꯥ ꯇꯥꯔꯛꯏ, "ꯐꯔꯦ, ꯐꯔꯦ, ꯅꯪꯅ ꯑꯗꯨꯃꯥꯏ ꯍꯥꯏꯔꯕꯅꯤꯅ ꯂꯥꯛꯑꯣ, ꯂꯥꯛꯑꯣ, ꯑꯩ ꯇꯥꯛꯑꯒꯦ," ꯍꯥꯏꯗꯨꯅ ꯁꯅꯥꯔꯩꯅ ꯆꯅꯨꯕꯨ ꯏꯝꯕ꯭ꯔꯣꯏꯗ꯭ꯔꯤ ꯃꯐꯝ ꯇꯝꯅ ꯄꯨꯁꯤꯟꯕꯤꯔꯒ ꯃꯐꯝꯗꯨꯗ ꯂꯩꯔꯤꯕ ꯃꯤꯁꯤꯡꯗꯨꯒ ꯁꯛꯈꯪ ꯃꯥꯏꯈꯪꯅꯍꯜꯂꯝꯃꯤ꯫ "ꯆꯅꯨ, ꯃꯣꯏꯒ ꯇꯥꯟꯅꯃꯤꯟꯅꯔꯒ ꯇꯧꯔꯣꯀꯣ, ꯃꯃꯥ ꯊꯕꯛ ꯂꯣꯏꯁꯤꯜꯂꯨꯈꯤꯒꯦ꯫" "ꯍꯣꯏ ꯃꯃꯥ꯫" ꯁꯅꯥꯔꯩ ꯊꯣꯛꯈ꯭ꯔꯦ꯫ ꯑꯁꯨꯝꯅ ꯆꯅꯨ ꯅꯨꯃꯤꯠꯁꯤꯗꯒꯤ ꯏꯝꯕ꯭ꯔꯣꯏꯗ꯭ꯔꯤ ꯇꯝꯕ ꯑꯗꯨꯝ ꯍꯧꯈꯤ꯫ ꯃꯇꯝꯁꯨ ꯂꯦꯞꯄ ꯂꯩꯇꯅ ꯑꯗꯨꯝ ꯆꯠꯈꯤꯕꯅ ꯏꯆꯦꯒꯤ HSLC ꯑꯦꯛꯖꯥꯝꯁꯨ ꯅꯛꯁꯤꯜꯂꯛꯑꯝꯃꯤ꯫ ꯑꯗꯨꯕꯨ ꯏꯆꯦ ꯏꯝꯕ꯭ꯔꯣꯏꯗ꯭ꯔꯤ ꯇꯝꯕꯗꯤ ꯁꯨꯛꯂꯦꯞ ꯂꯦꯞꯇꯅ ꯑꯗꯨꯃꯛ ꯆꯠꯂꯤ꯫ ꯅꯣꯡꯃꯗꯤ ꯏꯆꯦ ꯊꯣꯏꯕꯤꯅ ꯑꯩꯈꯣꯏ ꯌꯨꯝꯗ ꯂꯥꯛꯇꯨꯅ ꯏꯆꯦꯒꯤ ꯃꯔꯝꯗ ꯌꯥꯝ ꯅꯨꯡꯉꯥꯏꯇꯅ ꯄꯥꯎ ꯇꯝꯃꯛꯏ꯫ ꯊꯣꯏꯕꯤꯅ, "ꯂꯤꯡꯖꯦꯜ, ꯅꯣꯏ ꯆꯦꯁꯦ ꯑꯩ ꯌꯥꯝ ꯁꯥꯎꯅꯤꯡꯉꯤ꯫" "ꯏꯆꯦ ꯊꯣꯏꯕꯤ, ꯑꯩꯈꯣꯏ ꯆꯦ ꯀꯩꯗꯧꯔꯒꯦ?" "ꯑꯩꯅ ꯑꯦꯛꯖꯥꯝꯁꯨ ꯀꯨꯏꯗ꯭ꯔꯦ, ꯑꯩꯈꯣꯏꯗ ꯇꯨꯏꯁꯟ ꯇꯧꯔꯤꯗꯣ ꯌꯥꯎꯗ꯭ꯔꯁꯨ ꯑꯩꯒꯤ ꯅꯣꯠꯇꯣ, ꯁꯖꯦꯁꯟ ꯃꯌꯥꯝꯗꯣ ꯃꯥꯁꯨ ꯂꯧ ꯍꯥꯏꯕꯅ ꯌꯥꯗꯦ꯫ ꯅꯠꯇꯦ, ꯃꯥꯅ ꯈꯜꯂꯤꯁꯤꯕꯨ ꯀꯩꯅꯣꯕ? ꯍꯧꯖꯤꯛꯁꯨ ꯑꯩꯈꯣꯏꯗ ꯏꯝꯕ꯭ꯔꯣꯏꯗ꯭ꯔꯤ ꯇꯝꯕ ꯂꯥꯛꯍꯧꯔꯤ꯫ ꯂꯤꯡꯖꯦꯜ, ꯑꯩꯗꯤ ꯅꯣꯏ ꯆꯦꯁꯦ ꯌꯥꯝ ꯁꯥꯎꯅꯤꯡꯉꯤ꯫" ꯇꯥꯟꯖꯥꯗꯨꯗ ꯏꯕꯣꯆꯧꯁꯨ ꯏꯃꯨꯡꯗꯩ ꯊꯣꯔꯛꯏ꯫ "ꯊꯣꯏꯕꯤ, ꯏꯆꯥꯗꯤ ꯉꯁꯤ ꯏꯊꯥ ꯊꯥꯖꯗꯅ?" "ꯍꯣꯏ ꯃꯥꯃ꯫ ꯃꯥꯃ, ꯅꯣꯏ ꯆꯅꯨꯁꯦ ꯑꯩ ꯌꯥꯝ ꯁꯥꯎꯅꯤꯡꯉꯤꯀꯣ꯫ ꯃꯁꯤꯕꯨ ꯂꯥꯏꯔꯤꯛ ꯑꯝꯇ ꯌꯦꯡꯗ꯭ꯔꯕ꯭ꯔꯕ?" "ꯈꯪꯗꯦꯅꯦ ꯊꯣꯏꯕꯤ, ꯏꯆꯥ ꯆꯅꯨꯁꯦ ꯃꯥꯅ ꯅꯤꯡꯈꯤꯕꯗꯣ ꯍꯣꯡꯒꯟꯗꯦ꯫ ꯉꯥꯡꯅꯕꯁꯨ ꯋꯥꯈ꯭ꯔꯕ, ꯂꯥꯏꯔꯤꯛꯄꯨꯗꯤ ꯅꯨꯡꯗꯥꯡ ꯅꯨꯡꯗꯥꯡ ꯆꯥꯛ ꯇꯣꯛꯂꯒ ꯌꯦꯡꯕ ꯃꯥꯜꯂꯤ꯫ ꯏꯆꯥꯁꯦ ꯅꯤꯡꯕꯁꯨ ꯊꯨꯡꯖꯈꯤꯗ꯭ꯔꯕꯅꯤ꯫ ꯃꯥꯗꯤ ꯍꯟꯗꯛ ꯑꯦꯛꯖꯥꯝꯁꯦ ꯊꯥꯔꯒ ꯇꯝꯃꯔꯣꯏꯁꯤꯗꯅꯤ꯫ ꯑꯩꯈꯣꯏꯅ ꯐꯅ ꯍꯥꯏꯔꯕꯁꯨ ꯃꯥꯅ ꯇꯥꯅꯤ ꯈꯟꯗ꯭ꯔꯦ꯫ ꯃꯥꯏ ꯃꯑꯣꯡꯁꯦ ꯌꯥꯝ ꯅꯨꯡꯉꯥꯏꯇꯦ ꯑꯩ꯫ ꯃꯥꯃ, ꯆꯠꯂꯨꯈꯤꯒꯦ ꯑꯗꯨꯗꯤ꯫ ꯏꯆꯦ, ꯆꯥ ꯊꯛꯈꯤꯁꯦ꯫ ꯌꯥꯅꯤ ꯂꯤꯡꯖꯦꯜ, ꯑꯩ ꯀꯣꯟꯅ ꯊꯛꯑꯒꯦ꯫ ꯏꯆꯦ ꯆꯠꯂꯦꯀꯣ꯫ ꯍꯣꯏ ꯏꯆꯦ꯫ ꯊꯣꯏꯕꯤ ꯈꯣꯡꯅꯩ ꯊꯨꯅ ꯃꯌꯨꯝꯗ ꯆꯠꯈꯤ꯫ ꯇꯥꯟꯖꯥꯗꯨꯗ ꯈꯪꯍꯧꯗꯦ, ꯐꯣꯟ ꯂꯥꯛꯄꯒꯤ ꯔꯤꯡꯇꯣꯟꯗꯨꯗ ꯂꯩꯁꯅꯥ ꯂꯤꯡꯖꯦꯜꯒꯤ ꯋꯥꯔꯤꯒꯤ ꯏꯔꯣꯟꯅꯨꯡꯗ ꯂꯨꯞꯁꯤꯜꯂꯨꯕꯅ ꯐꯣꯟꯒꯤ ꯔꯤꯡꯇꯣꯟꯗꯨꯅ ꯑꯌꯦꯠꯄ ꯄꯤꯕ ꯍꯥꯏꯕꯗꯣ ꯊꯣꯛꯂꯔꯦ꯫ ꯂꯤꯡꯖꯦꯜ ꯂꯩꯁꯅꯥ ꯍꯧꯅꯕ ꯇꯧꯗꯅ ꯍꯩꯃꯥ ꯍꯥꯏꯅ ꯑꯃꯅ ꯑꯃꯗ ꯌꯦꯡꯅꯗꯨꯅ ꯂꯩꯔꯝꯃꯤ꯫ ꯂꯩꯁꯅꯥꯅ, "ꯀꯅꯥꯅꯣ ꯑꯣꯟꯊꯣꯛꯅ ꯗꯤꯁꯇꯔꯕ ꯇꯧꯈ꯭ꯔꯦꯗ?" ꯍꯥꯏꯗꯨꯅ ꯂꯩꯁꯅꯥ ꯃꯥꯒꯤ ꯐꯣꯟ ꯁ꯭ꯀ꯭ꯔꯤꯟꯗꯨ ꯌꯦꯡꯉꯤ꯫ ꯑꯗꯨꯕꯨ ꯐꯣꯟꯗꯨꯒꯤ ꯁ꯭ꯀ꯭ꯔꯤꯟꯗꯨ ꯌꯦꯡꯕꯗ ꯉꯝꯕ ꯑꯣꯏꯔꯝꯃꯤ꯫ ꯂꯩꯁꯅꯥ ꯈꯪꯍꯧꯗꯅ ꯃꯆꯤꯟꯗꯒꯤ ꯍꯥꯏꯔꯛꯏ, "ꯉꯝꯕꯅꯤꯅꯦ꯫"